ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝꯕꯨ ꯕꯤꯀꯥꯁ NBSꯅ ꯏꯀꯣꯛꯅꯣꯅ ꯇꯔꯥꯝ ꯅꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯉꯁꯤꯁꯨ ꯑꯅꯧꯕ ꯐꯨꯜ ꯍꯣꯔꯔ ꯁ꯭ꯇꯣꯔꯤ ꯑꯃꯈꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯗꯤ ꯕꯨꯠ ꯂꯨꯈ꯭ꯔꯥꯕꯤ꯫ ꯍꯤꯡꯂꯤꯕ ꯑꯃꯗꯤ ꯂꯩꯈꯤꯗ꯭ꯔꯕ ꯀꯅꯥꯒꯁꯨ ꯃꯔꯤ ꯂꯩꯅꯖꯗꯦ꯫ ꯄꯨꯝꯅꯃꯛ ꯋꯥꯈꯜꯅ ꯃꯄꯨꯡ ꯐꯥꯅ ꯁꯥꯒꯠꯆꯗꯨꯅ ꯏꯖꯕꯅꯤ꯫ ꯁꯣꯏꯈꯤ ꯂꯥꯟꯈꯤꯕ ꯀꯌꯥ ꯌꯥꯎꯔꯛꯂꯕꯁꯨ ꯃꯌꯥꯝꯅ ꯉꯥꯛꯄꯤꯒꯅꯤ꯫ ꯍꯧꯖꯤꯛ ꯑꯃꯨꯛ ꯇꯥꯃꯤꯟꯅꯔꯁꯤ ꯕꯨꯠ ꯂꯨꯈ꯭ꯔꯥꯕꯤ꯫ ꯏꯇꯥꯎ, ꯍꯟꯗꯛꯇꯤ ꯑꯩꯈꯣꯏ ꯂꯩꯀꯥꯏꯁꯦ ꯌꯥꯝ ꯇꯝꯅꯩ ꯍꯥꯏꯕꯅꯤ, ꯑꯗꯨꯅ ꯉꯟꯅ ꯌꯨꯝꯗ ꯍꯟꯁꯤ꯫ ꯑꯁ, ꯅꯨꯄꯥ ꯃꯥꯟꯖꯈꯤꯗ꯭ꯔꯦ ꯑꯩ꯫ ꯍꯧꯖꯤꯛꯄꯨ ꯀꯗꯥꯏꯗꯒꯤ ꯕꯨꯠꯅꯣ? ꯃꯤ ꯐꯥꯎ ꯂꯩꯐꯝ ꯂꯩꯇꯗꯅ ꯃꯆꯤꯜ ꯃꯅꯥꯎ ꯐꯥꯎ ꯐꯨꯅꯔꯕ ꯃꯇꯝꯁꯤꯗ ꯏꯇꯥꯎ, ꯅꯪ ꯂꯥꯏꯅꯗꯤ ꯈꯟꯒꯅꯨꯗ꯫ ꯀꯦꯝ ꯇꯧꯗꯅ ꯂꯩꯀꯥꯏ ꯃꯤꯅ ꯍꯥꯏꯅꯔꯛꯇꯧ ꯅꯠꯇꯦ꯫ ꯅꯪ ꯌꯥꯝ ꯀꯤꯔꯒꯅ ꯅꯪ ꯍꯦꯛ ꯆꯠꯂꯣꯅꯦ꯫ ꯐꯔꯦ ꯐꯔꯦ, ꯑꯩꯗꯤ ꯅꯨꯃꯤꯠ ꯇꯥꯗ꯭ꯔꯤꯉꯩ ꯌꯨꯝꯗ ꯍꯜꯂꯅꯤ, ꯅꯪ ꯂꯩꯍꯧꯔꯣ꯫ ꯍꯥꯏꯐꯝ ꯊꯣꯛꯄꯗꯤ ꯑꯩꯁꯨ ꯍꯥꯏꯔꯝꯃꯤꯀꯣ꯫ ꯍꯣꯏꯗ, ꯅꯪ ꯑꯗꯨꯝ ꯍꯟꯖꯈ꯭ꯔꯣ꯫ ꯃꯨꯁꯨꯛꯇꯨ ꯃꯇꯥꯎ ꯐꯩꯖꯥꯎꯗ ꯁꯥꯎꯅꯤꯡꯅ ꯌꯦꯡꯂꯝꯂꯒ ꯃꯌꯨꯝ ꯍꯟꯈ꯭ꯔꯦ꯫ ꯃꯆꯤꯜꯗꯁꯨ ꯃꯨꯔꯨꯝ ꯁꯣꯜꯂꯤ꯫ ꯀꯤꯗ꯭ꯔꯕꯅꯦꯅ ꯊꯋꯥꯏ ꯋꯥꯑꯣꯏꯗ꯭ꯔꯤꯕꯅꯦꯕ꯫ ꯑꯃꯨꯛꯇꯪ ꯊꯦꯡꯅꯔ ꯈꯪꯗꯧꯅꯤꯃ꯫ ꯑꯩꯕꯨꯗꯤ ꯑꯃꯨꯛ ꯐꯥꯎ ꯊꯦꯡꯅꯗ꯭ꯔꯤ, ꯑꯗꯨ ꯑꯣꯏꯔꯁꯨ ꯆꯦꯛꯁꯤꯟꯗ ꯌꯥꯗꯕꯅꯤ꯫ ꯂꯨꯍꯣꯡꯕꯗꯨ ꯂꯣꯏꯔꯕ ꯃꯇꯨꯡ ꯅꯤꯄꯥ ꯃꯌꯨꯝꯗ ꯕꯣꯔꯒꯤ ꯃꯃꯥꯟꯅꯕꯁꯤꯡꯗꯨ ꯋꯥꯔꯤ ꯀꯟꯅ ꯁꯥꯟꯅꯔꯤ꯫ ꯃꯈꯣꯏ ꯃꯁꯦꯜ ꯍꯤꯗꯥꯛꯁꯨ ꯊꯛꯃꯤꯟꯅ, ꯈꯔ ꯑꯃꯅ ꯅꯣꯛꯂꯤ, ꯈꯔ ꯑꯃꯅ ꯃꯄꯤ ꯑꯣꯔꯣ ꯇꯥꯕ ꯃꯈꯩ ꯀꯨꯏꯅ ꯄꯨꯜꯂꯨꯗ꯭ꯔꯕ ꯃꯔꯨꯞ ꯊꯦꯡꯅꯕꯒꯤ ꯅꯨꯡꯁꯤꯕ ꯐꯣꯡꯗꯣꯛꯅꯔꯤ꯫ ꯅꯥꯀꯜ ꯑꯃꯔꯣꯝꯗꯅ ꯒ꯭ꯌꯥꯟ ꯇꯥꯕ ꯈꯔꯅ ꯃꯤꯒꯤ ꯂꯨꯍꯣꯡꯕ ꯂꯥꯛꯂꯤꯕꯅꯤ ꯈꯟꯗ ꯃꯣꯏ ꯃꯁꯦꯜ ꯏꯍꯤꯡ ꯅꯥꯍꯤꯡ ꯁꯥꯟꯅꯗꯦꯗ ꯈꯥꯏ꯫ ꯆꯤꯟꯒꯤ ꯂꯥꯟꯗ ꯂꯣꯏꯕ ꯅꯥꯏꯗꯦ꯫ ꯐꯩꯖꯥꯎꯗꯨ ꯍꯤꯗꯥꯛ ꯈꯔ ꯄꯥꯏꯁꯤꯜꯂꯨꯕꯒ ꯃꯁꯥꯗꯨ ꯃꯌꯨꯝ ꯍꯜꯂꯒ ꯇꯨꯝꯅꯤꯡꯂꯛꯂꯦꯗꯣ꯫ ꯐꯩꯖꯥꯎ ꯅꯤꯁꯥ ꯄꯥꯟꯈꯠꯂꯛꯇꯅ, ꯏꯇꯥꯎ ꯄꯨꯛꯆꯥꯎ, ꯅꯪ ꯉꯥꯏꯍꯥꯛ ꯂꯩꯍꯧꯈꯤꯒꯗ꯭ꯔꯣ? ꯅꯪ ꯃꯔꯨꯞꯇꯤ ꯌꯨꯝꯗ ꯍꯜꯂꯒꯦꯅꯦ꯫ ꯏꯄꯥ ꯍꯅꯨꯕꯗꯨ ꯈꯛꯇ ꯌꯨꯝꯗ ꯂꯩꯔꯝꯅꯤ꯫ ꯃꯗꯨꯒꯤ ꯑꯍꯜꯗꯨꯁꯨ ꯄꯨꯔꯥ ꯕꯦꯔꯥꯅꯤ꯫ ꯆꯥꯛꯀ ꯊꯣꯡꯕꯤꯔꯝꯃꯣꯏ, ꯉꯁꯤ ꯑꯩꯒꯤ ꯄꯥꯂꯤ ꯇꯥꯏꯅ꯫ ꯄꯨꯛꯆꯥꯎꯗꯨ ꯃꯈꯣꯡꯒꯗꯨ ꯐꯥꯏꯅ, ꯀꯩ ꯋꯥꯅꯣꯅꯤ ꯏꯇꯥꯎ, ꯍꯧꯖꯤꯛꯄꯨ ꯆꯥꯛ ꯊꯣꯡꯂꯤꯅꯤ ꯍꯥꯏꯁꯤꯕꯣ? ꯎꯄꯥꯏ ꯂꯩꯇꯕ, ꯑꯩꯕꯨꯗꯤ ꯆꯥꯅꯤꯡꯗ꯭ꯔꯤ, ꯑꯗꯣ ꯑꯩꯈꯣꯏ ꯄꯥꯕꯒꯤ ꯆꯥꯛꯇꯤꯅꯦ ꯊꯣꯡꯉꯨꯗ ꯌꯥꯔꯣꯏ꯫ ꯅꯠꯇ꯭ꯔꯗꯤ ꯍꯌꯦꯡꯗꯩ ꯑꯩ ꯍꯞꯇꯥ ꯑꯃ ꯑꯌꯨꯛ ꯅꯨꯡꯗꯥꯡ ꯄꯥꯔꯒ ꯆꯥꯛ ꯊꯣꯡꯗꯣꯏꯕ꯫ ꯑꯁ, ꯍꯦꯟꯃꯟꯗ꯭ꯔꯗꯨꯗꯤ ꯀꯩꯒꯤꯅꯣ? ꯀꯔꯤꯒꯤ ꯑꯣꯏꯔꯨꯅꯤ? ꯅꯨꯄꯤ ꯂꯩꯇꯕ ꯌꯨꯝꯗꯗꯤ ꯅꯨꯄꯥ ꯑꯣꯏꯔꯁꯨ ꯆꯥꯛ ꯊꯣꯡꯕ ꯇꯥꯕꯅꯤ, ꯆꯥꯗꯕꯗꯤ ꯌꯥꯗꯕꯅꯤꯅ꯫ ꯑꯩꯈꯣꯏꯗꯤ ꯆꯥꯛ ꯊꯣꯡꯕꯩ ꯄꯥꯂꯤ ꯈꯥꯏꯅꯩ꯫ ꯑꯗꯨ ꯍꯦꯛ ꯊꯨꯒꯥꯏꯕ ꯃꯤꯗꯨꯅꯅꯦ ꯍꯞꯇꯥ ꯑꯃ ꯆꯥꯛ ꯊꯣꯡꯕꯗꯅ ꯄꯥꯕ ꯏꯕꯥꯅꯤ ꯋꯥꯔꯦꯞ ꯂꯧꯅꯈ꯭ꯔꯦ꯫ ꯑꯁ, ꯍꯦꯟꯃꯟꯈ꯭ꯔꯤꯗ ꯏꯇꯥꯎ, ꯅꯪꯁꯨ ꯅꯨꯄꯤ ꯑꯃ ꯀꯣꯛ ꯊꯤꯒꯦꯗꯤ ꯍꯥꯏꯗ꯭ꯔꯗꯅ꯫ ꯅꯥꯕ ꯅꯊꯟꯗꯁꯨ ꯉꯥꯏꯔꯦ, ꯅꯪꯅ ꯇꯧꯔꯤꯁꯦ ꯐꯠꯇ꯭ꯔꯕꯅꯤꯀꯣ꯫ ꯑꯍꯜꯗꯨꯗ ꯍꯧꯖꯤꯛꯄꯨ ꯆꯥꯛ ꯊꯣꯡ ꯐꯥꯎꯁꯨ ꯇꯧꯍꯟꯗꯅ ꯀꯔꯤꯗꯤ ꯎꯄꯥꯏ ꯂꯩ? ꯑꯍꯜ ꯑꯣꯏꯔꯦꯅ ꯑꯩꯅ ꯂꯣꯏꯅ ꯊꯕꯛ ꯃꯌꯥꯝꯁꯦ ꯇꯧꯕꯗꯤ ꯉꯝꯗꯦ꯫ ꯑꯗꯨꯗꯤ ꯈꯔ ꯇꯧꯃꯤꯟꯅꯕ ꯇꯥꯕ꯫ ꯏꯇꯥꯎ, ꯅꯪꯁꯨ ꯅꯨꯄꯤ ꯈꯟꯃꯟꯗꯅ ꯍꯧꯖꯤꯛꯇꯤ ꯀꯩ ꯁꯥꯔꯦ? ꯑꯩꯁꯨ ꯄꯥꯝꯗꯕ ꯅꯨꯄꯤꯗꯨꯗꯤ ꯀꯃꯥꯏꯅ ꯁꯤꯔꯐꯥꯎ ꯂꯩꯃꯤꯟꯅꯗꯣꯏꯅꯣ? ꯍꯣꯏ, ꯑꯗꯨꯅ ꯍꯧꯖꯤꯛꯇꯤ ꯄꯥꯈꯪ ꯑꯔꯤꯕ ꯅꯨꯄꯤꯗꯤ ꯈꯪꯗꯕ ꯑꯣꯏ ꯂꯩꯔꯦꯗꯅ꯫ ꯍꯦꯔ ꯏꯇꯥꯎ, ꯃꯤ ꯃꯃꯥꯡꯁꯤꯗ ꯅꯪꯁꯨ꯫ ꯏꯇꯥꯎ, ꯃꯔꯨꯞ ꯃꯪꯒꯤꯁꯨ ꯉꯁꯤꯗꯅꯤ ꯂꯨꯍꯣꯡꯉꯤꯁꯤ꯫ ꯆꯍꯤ 22 ꯁꯨꯔꯕꯤ ꯂꯩꯁꯥꯕꯤ ꯃꯆꯥ ꯑꯃ ꯐꯥꯔꯒ ꯂꯧꯔꯤ꯫ ꯁꯨꯃꯥꯏꯅ ꯅꯪꯁꯨ ꯑꯃ ꯌꯦꯡꯉꯁꯤꯔꯣ? ꯀꯥꯏꯗꯩꯅꯣꯗ ꯏꯇꯥꯎ, ꯍꯧꯖꯤꯛꯄꯨ ꯅꯨꯄꯤ ꯐꯥꯔꯒ ꯃꯁꯥꯅ ꯌꯥꯗꯦꯗ ꯍꯥꯏꯔꯛꯑꯗꯤ ꯑꯣꯟꯊꯣꯛꯄ ꯆꯍꯤ ꯃꯇꯥꯡꯁꯤꯒ ꯃꯤꯃꯥꯡ ꯊꯣꯛꯄꯒ ꯉꯝꯃꯔꯣꯏ꯫ ꯃꯪꯒꯤꯗꯕꯨ ꯏꯀꯥꯏꯒꯤ ꯋꯥꯡꯃ ꯂꯥꯜꯂꯒ ꯃꯆꯥꯒꯨꯝꯕꯤ ꯆꯦꯜꯍꯧꯕꯩ ꯋꯥꯅꯤ꯫ ꯍꯣꯏꯅꯦ, ꯑꯩꯁꯨ 95ꯗꯤ ꯁꯨꯔꯦ꯫ ꯑꯩꯈꯣꯏꯒꯩꯁꯦ ꯊꯥꯎꯃꯨ ꯅꯥꯎꯃꯨ ꯉꯥꯛꯅꯤꯀꯣ꯫ ꯃꯥꯅꯦ ꯏꯇꯥꯎ, 95 ꯍꯥꯏꯗꯨꯁꯨ ꯅꯥꯛꯆꯦꯞꯇ 93 ꯍꯥꯏꯔꯛꯑꯕꯅꯤ꯫ ꯏꯇꯥꯎ, ꯅꯪ ꯁꯤꯔꯝꯗꯥꯏꯁꯤꯗꯅꯦ ꯀꯅꯥꯝ ꯂꯩꯔꯣꯏꯗ꯫ ꯅꯣꯏ ꯅꯌꯥꯝꯕꯗꯨꯁꯨ ꯅꯨꯄꯤ ꯃꯄꯥꯝꯗ ꯌꯥꯎ ꯏꯟꯈ꯭ꯔꯦ, ꯃꯆꯥꯈꯩ ꯄꯨꯂꯞ ꯄꯨꯔꯒ꯫ ꯏꯟꯖꯁꯅꯨꯋꯣ, ꯃꯥꯒꯤ ꯋꯥ ꯄꯜꯂꯛꯀꯅꯨ꯫ ꯃꯥ ꯎꯔꯨꯕꯗ ꯑꯩꯈꯣꯏ ꯄꯥꯕꯁꯤꯅꯅꯦ ꯃꯊꯟꯗ ꯄꯣꯛꯄ ꯅꯨꯄꯤ ꯂꯧꯒꯦ ꯌꯥꯗꯗꯅ ꯅꯠꯇ꯭ꯔꯣ ꯅꯨꯡꯁꯤꯇꯣꯟꯗꯣ ꯑꯩꯅ ꯀꯥꯏꯅꯈꯤꯕꯗꯣ? ꯃꯥ ꯀꯥꯏꯅ ꯃꯩꯆꯥꯛꯇꯣ ꯍꯧꯖꯤꯛ ꯐꯥꯎ ꯀꯣꯛꯇ꯭ꯔꯤꯗ꯫ ꯅꯨꯡꯁꯤꯇꯣꯟꯗꯣ ꯃꯕꯨꯛꯇꯤ ꯐꯕꯅꯤꯅꯦ꯫ ꯅꯣꯏ ꯄꯥꯕꯁꯤꯅ ꯌꯥꯎꯡ ꯏꯜꯂꯣ ꯍꯥꯏꯔꯛꯀꯅꯤ ꯑꯗꯨꯗꯥꯅ ꯍꯦꯛꯇ ꯅꯝꯗꯅ ꯀꯥꯏꯅꯍꯟꯈꯤꯗꯅ꯫ ꯃꯥꯗꯤ ꯍꯧꯖꯤꯛ ꯃꯆꯥ 2ꯒ ꯁꯨꯔ ꯃꯥꯜꯂꯦ꯫ ꯃꯥꯏ ꯅꯨꯄꯥꯗꯨꯒ ꯌꯥꯝ ꯅꯨꯡꯉꯥꯏꯅ ꯂꯩꯔ ꯃꯥꯜꯂꯦꯗ꯫ ꯁꯦꯜꯁꯨ ꯌꯥꯝ ꯄꯥꯏ ꯍꯥꯏꯅꯦ ꯅꯨꯄꯥꯗꯣ꯫ ꯇꯣꯛꯁꯤꯗ ꯏꯇꯥꯎ, ꯈꯣꯏꯗꯧ ꯁꯥꯎꯒꯠꯂꯤ꯫ ꯏꯕꯥꯅꯤ ꯋꯥꯛꯆꯤꯡꯗꯤ ꯐꯠꯇꯦ, ꯐꯩꯔꯦꯜ ꯂꯝꯇꯥꯗꯅꯦ ꯆꯦꯟꯁꯤ ꯍꯥꯏꯅꯔꯒ ꯄꯥꯕꯅ ꯐꯔꯛ ꯇꯥꯔꯛꯇꯅ ꯑꯁ
ꯁꯣꯝꯗꯅ ꯄꯥꯕꯅ ꯄꯥꯝꯗꯦꯗꯨ ꯇꯥꯕꯗꯒꯤꯅꯦ ꯃꯌꯨꯝꯒꯤ ꯃꯤꯅ ꯍꯥꯏꯅꯔꯒ ꯃꯦꯔꯥꯗ ꯅꯨꯄꯥ ꯑꯃꯗ ꯍꯣꯡꯈꯤꯕꯅꯤ. ꯐꯩꯖꯥꯎꯗꯨ ꯃꯄꯤꯒ ꯇꯨꯞ ꯇꯨꯞ ꯇꯥꯔꯛꯏ. ꯃꯃꯥꯟꯅꯕꯗꯨꯅ ꯐꯩꯖꯥꯎꯕꯨ ꯊꯦꯝꯖꯤꯟꯕꯤꯔꯤ. ꯐꯩꯖꯥꯎ ꯅꯨꯡꯉꯥꯏꯇ ꯃꯌꯨꯝ ꯍꯜꯂꯛꯄꯅꯤ. ꯁꯥꯏꯀꯜ ꯃꯥꯗꯧꯅ ꯃꯟꯕꯗꯨ ꯊꯧꯔꯒ. ꯑꯩꯒꯤ ꯁꯥꯏꯀꯜꯁꯤ ꯑꯣꯠꯂꯁꯨ ꯆꯠꯂꯨ ꯌꯥꯗ꯭ꯔꯦꯅꯦ ꯇꯧꯔꯤꯁꯤ. ꯆꯠꯄꯨ ꯆꯠꯅꯟꯈ꯭ꯔꯦꯗ. ꯑꯩꯅ ꯅꯍꯥ ꯑꯣꯏꯔꯤꯉꯩ ꯂꯩꯈꯤꯕ ꯁꯥꯏꯀꯜꯅꯤ. ꯍꯧꯖꯤꯛ ꯑꯁꯨꯛ ꯀꯨꯏꯔꯕ ꯊꯧꯕꯕꯨ ꯌꯥꯔꯤꯁꯤ ꯐꯔꯕꯅꯤ. ꯁꯤ ꯍꯥꯏꯗꯨꯅ ꯁꯥꯏꯀꯜꯗꯨ ꯑꯣꯠꯂꯒ ꯂꯥꯛꯄꯅꯤ. ꯈꯨꯜꯒꯤ ꯈꯨꯟꯌꯥꯏ ꯆꯞ ꯆꯥꯅ ꯍꯧꯔꯤꯕ ꯁꯅꯥ ꯈꯣꯡꯅꯥꯡ ꯄꯥꯝꯕꯤꯗꯨꯒꯤ ꯃꯊꯛꯇ ꯃꯥꯕꯨ ꯌꯦꯡꯂꯤ. ꯅꯍꯥꯟꯇ ꯊꯧꯔꯤ ꯌꯥꯟꯗꯨꯅ ꯁꯤꯈꯤꯕ ꯃꯩꯅꯧꯒꯤ ꯊꯋꯥꯏꯗꯣ. ꯃꯩꯅꯧꯅ ꯇꯥ ꯐꯩꯖꯧꯔꯅꯤ ꯁꯤꯕꯣ. ꯃꯥꯅꯤꯗ. ꯈꯪꯅꯤ ꯉꯁꯤꯗꯤ ꯑꯁꯨꯛ ꯊꯦꯡꯅ ꯍꯜꯂꯛꯄ ꯇꯝꯅꯒꯦꯕ ꯃꯥ. ꯐꯩꯖꯥꯎꯗꯨ ꯁꯥꯏꯀꯜꯗꯨ ꯁꯨꯝ ꯊꯧꯔꯛꯄꯅ ꯁꯅꯥ ꯈꯣꯡꯅꯥꯡ ꯄꯥꯝꯕꯤꯗꯨꯒꯤ ꯃꯅꯥꯛ ꯌꯧꯔꯛꯄꯗ ꯅꯨꯡꯁꯤꯠꯇꯤ ꯁꯤꯠꯇ ꯈꯣꯡꯅꯥꯡ ꯃꯅꯥꯁꯤꯡꯗꯨ ꯐꯔ ꯍꯥꯏꯔꯛꯂꯤ. ꯐꯩꯖꯥꯎꯅ ꯀꯔꯤꯅꯣꯅꯦ ꯅꯨꯡꯁꯤꯠꯇꯤ ꯁꯤꯠꯇꯅ ꯈꯣꯡꯅꯥꯡ ꯃꯅꯥꯁꯤꯅ ꯍꯥꯏꯔꯤꯁꯤꯅ? ꯑꯣ, ꯃꯣꯏꯁꯨ ꯑꯩꯒꯨꯝꯕ ꯅꯥꯏꯇꯣꯝ ꯇꯥꯔꯕ ꯑꯣꯏꯕꯖꯥꯠꯅꯤ. ꯑꯗꯨꯅꯅꯤ ꯇꯥꯟ ꯆꯥꯗ ꯍꯨꯝꯂꯤꯁꯤ. ꯈꯣꯡꯅꯥꯡ ꯃꯔꯨꯝꯗꯒꯤ ꯐꯤ ꯑꯉꯧꯕ ꯏꯟꯕꯤ ꯅꯨꯄꯤꯗꯨ ꯃꯁꯝ ꯃꯅꯥ ꯏꯐꯥ ꯐꯥꯔꯒ ꯊꯣꯛꯂꯛꯂꯒ ꯇꯥꯗꯥ, ꯁꯅꯥ ꯈꯣꯡꯅꯥꯡꯁꯤꯗ ꯅꯠꯇꯦ ꯅꯥꯏꯇꯣꯝ ꯇꯥꯔꯤꯕ. ꯃꯥꯗꯤ ꯑꯩꯅ ꯇꯝꯅꯒꯦꯅ ꯍꯨꯝꯍꯟꯕꯅꯤ. ꯅꯥꯏꯇꯣꯝ ꯇꯥꯔꯤꯕꯗꯤ ꯅꯅꯥꯎ ꯂꯥꯏꯕꯛ ꯊꯤꯕꯤ ꯑꯩꯅꯤ. ꯁꯤ ꯍꯥꯏꯗꯅ ꯍꯤꯛ ꯍꯤꯛ ꯂꯥꯎꯅ ꯀꯞꯊꯣꯔꯛꯂꯤ. ꯐꯩꯖꯥꯎꯗꯨ ꯀꯤꯅ ꯅꯨꯄꯤꯗꯨꯗ ꯌꯦꯡꯂꯝꯕꯅꯤ. ꯑꯗꯨꯕꯨ ꯍꯥꯏꯔꯛꯂꯤꯕ ꯋꯥ, ꯀꯞꯂꯛꯂꯤꯕ ꯃꯇꯧꯗꯨ ꯎꯕꯗ ꯃꯍꯥꯛ ꯀꯤꯕꯗꯤ ꯂꯥꯏꯔꯗꯅ ꯍꯤꯗꯥꯛꯀ ꯈꯔ ꯊꯛꯆꯤꯜꯂꯨꯕꯒ ꯃꯄꯨꯛꯅꯤꯡꯗꯣ ꯅꯧꯊꯔꯛꯂꯤ. ꯑꯗꯨꯒ ꯅꯪꯂꯣ ꯂꯩꯀꯥꯏꯁꯤ ꯍꯦꯛ ꯇꯝꯅꯩ ꯍꯥꯏꯕ ꯇꯥꯏ. ꯇꯝꯅꯩ ꯍꯥꯏꯕ ꯂꯥꯏ ꯐꯠꯇꯕꯗꯣ? ꯀꯞꯂꯝꯕ ꯅꯨꯄꯤꯗꯨ ꯃꯄꯤ ꯐꯠ ꯇꯩꯊꯣꯛꯂꯒ ꯀꯔꯤ ꯑꯩꯕꯨ ꯂꯥꯏ ꯐꯠꯇꯕ ꯍꯥꯏꯕ? ꯋꯥꯁꯦ ꯂꯣꯏꯐꯥꯎ ꯇꯥꯈꯨꯅꯦ ꯑꯃꯨꯛꯇ ꯍꯥꯟꯅ. ꯅꯪꯅ ꯐꯅ ꯂꯥꯏ ꯐꯠꯇꯕ ꯑꯣꯏꯔꯁꯨ ꯅꯪꯒꯤꯁꯨ ꯊꯃꯣꯏ ꯑꯃꯗꯤ ꯄꯥꯜꯂꯤꯕꯅꯤ. ꯑꯗꯨꯅ ꯀꯥꯏꯅ ꯃꯩꯁꯛ ꯈꯥꯡꯂꯤꯕ꯭ꯔꯣ? ꯑꯩꯁꯨ ꯅꯥꯏꯇꯣꯝ ꯇꯥꯔꯕ ꯄꯥꯈꯪ ꯄꯨꯟꯁꯦꯡꯅꯤ. ꯃꯩꯅꯧꯒꯤ ꯊꯋꯥꯏꯗꯨ ꯅꯣꯛꯃꯤ ꯇꯧꯔꯛꯏ. ꯑꯗꯨꯒ ꯇꯥꯗꯥ, ꯀꯦꯝ ꯈꯟꯕꯤꯔꯨꯅꯨ. ꯍꯧꯖꯤꯛꯇꯤ ꯑꯩꯁꯨ ꯂꯩꯔꯦ. ꯑꯩꯈꯣꯏ ꯑꯅꯤ ꯑꯣꯏꯅ ꯏꯄꯥꯡ ꯁꯦꯝꯃ ꯂꯣꯏꯔꯦ. ꯐꯩꯖꯥꯎ ꯉꯛꯅ ꯀꯔꯤ ꯅꯪꯒ ꯑꯩꯒ ꯏꯄꯥꯡ ꯁꯦꯝꯗꯣꯏꯕ? ꯑꯁꯤꯕ ꯊꯋꯥꯏ ꯅꯪꯒ? ꯀꯩꯗꯧꯔꯒꯦ ꯑꯗꯨꯕꯨ? ꯃꯤꯁꯨ ꯍꯦꯂꯣꯏ ꯑꯇꯣꯝꯕꯤꯒ ꯀꯣꯏꯅꯔꯤꯁꯦ ꯈꯪꯗ꯭ꯔꯣ? ꯅꯪꯅ ꯑꯍꯥꯟꯕꯁꯨ ꯅꯠꯇꯦ. ꯍꯣꯏꯅꯦ, ꯃꯤꯁꯨ ꯍꯦꯂꯣꯏꯒ ꯀꯣꯏꯅꯩꯀꯣ. ꯑꯩꯁꯨ ꯚꯨꯠꯀ ꯀꯣꯏꯅꯕ ꯌꯥꯏꯗ. ꯍꯣꯏꯅꯦ, ꯑꯗꯨꯅꯦꯕ. ꯑꯗꯣ ꯍꯦꯂꯣꯏ ꯑꯇꯣꯝꯕꯤꯗꯤ ꯌꯥꯝ ꯐꯖꯩ ꯍꯥꯏ. ꯅꯪꯗꯤ ꯑꯣꯟꯊꯣꯛꯅ ꯊꯤꯈ꯭ꯔꯦꯗ. ꯅꯁꯝꯅ ꯅꯥꯗꯨꯅ ꯏꯐ ꯐꯔꯗꯅ ꯂꯥꯏꯔꯕꯒꯤ ꯂꯥꯏꯕꯨ ꯃꯥꯜꯂꯤꯅꯦ ꯁꯦꯡꯕ. ꯍꯦꯔꯥ, ꯑꯗꯨꯃꯥꯏꯅꯗꯤ ꯍꯥꯏꯔꯛꯀꯅꯨꯗ. ꯅꯪꯅ ꯀꯌꯥꯝ ꯐꯖꯗꯅ ꯃꯨꯖꯥꯎ ꯆꯥꯎꯔꯗꯅ. ꯑꯁ ꯌꯥꯔꯦꯁꯦ, ꯑꯩ ꯀꯩꯝ ꯍꯥꯏꯖꯔꯔꯣꯏꯗ. ꯑꯗꯣ ꯅꯪ ꯅꯁꯝꯗꯣ ꯑꯃꯨꯛꯇ ꯄꯨꯟꯁꯜꯂꯣ. ꯑꯗꯨꯒ ꯋꯥꯔꯤ ꯐꯖꯅ ꯁꯥꯟꯅꯁꯤ. ꯅꯪꯒꯤ ꯅꯁꯝꯗꯣ ꯎꯕꯗ ꯑꯩ ꯇꯤꯂꯥꯏ ꯈꯨꯝꯕꯤꯒ ꯆꯨꯗꯧ ꯃꯥꯜꯂꯦꯕ. ꯍꯣꯏꯕ, ꯑꯗꯨꯕꯨꯗꯤ ꯄꯨꯟꯒꯦꯕ. ꯑꯁꯤ ꯍꯥꯏꯔꯒ ꯃꯃꯥꯏꯗꯨ ꯀꯣꯏꯂꯩ ꯂꯩꯗꯨꯅ ꯌꯦꯡꯉꯤ. ꯑꯗꯨꯒ ꯅꯣꯛꯐꯦꯠ ꯇꯧꯔꯛꯂꯤ. ꯑꯗꯨꯒ ꯄꯔꯞ ꯆꯪꯁꯤꯜꯂꯛꯂꯒ ꯈꯣꯡꯅꯥꯡꯗꯨꯗ ꯌꯦꯠꯂꯤꯕ ꯎꯔꯤ ꯋꯥꯔꯤꯗꯨ ꯈꯔ ꯊꯗꯠꯂꯒ ꯃꯁꯝ ꯄꯨꯟꯁꯤꯟꯈ꯭ꯔꯤ. ꯐꯩꯖꯥꯎꯅ ꯑꯗꯨ ꯑꯣꯏꯔꯗꯤ ꯈꯔ ꯐꯔꯦꯅꯦ. ꯍꯣꯏ ꯃꯥ, ꯀꯩꯅꯣ ꯑꯃꯨꯛ ꯈꯪꯂꯥꯎ ꯂꯥꯎꯔꯛꯏꯁꯤꯅ? ꯉꯁꯥꯏꯈꯩꯅ ꯃꯥꯏꯗꯨ ꯎꯔꯝꯗꯦ, ꯍꯧꯖꯤꯛꯇ ꯎꯕꯅꯤ. ꯀꯩꯅꯣ ꯃꯨꯁꯤꯟ ꯃꯨꯅ ꯈꯥꯝꯇꯦꯛꯏ ꯃꯌꯥꯝꯗꯨꯅ? ꯃꯩꯅꯧꯗꯣ ꯃꯄꯨꯛꯅꯤꯡ ꯅꯨꯡꯁꯤꯔꯛꯏ. ꯑꯗꯨꯒ ꯀꯞꯂꯤ. ꯂꯩꯔꯩꯕꯥꯛ ꯇꯥꯔꯒꯦ ꯇꯧꯕꯅꯤ. ꯀꯩꯒꯤ ꯁꯤꯔꯤꯅꯣ ꯍꯪꯂꯛꯄꯗ ꯊꯧꯔꯤ ꯌꯥꯜꯂ ꯏꯊꯟꯇ ꯁꯤꯔꯛꯄꯅꯤ ꯍꯥꯏꯔꯨꯕꯗꯒꯤ ꯂꯥꯌꯥꯝꯅ ꯇꯥꯞ ꯇꯥꯅ ꯐꯨꯔꯒ ꯊꯥꯔꯛꯏꯅꯤ. ꯑꯗꯨꯒ ꯂꯥꯏ ꯐꯠꯇꯕ ꯃꯔꯛꯇ ꯂꯩꯔꯨꯆꯣꯅ ꯇꯥꯟꯊꯣꯔꯛꯏꯕ. ꯍꯩꯃꯥ, ꯑꯗꯨꯃꯥꯏꯅ ꯇꯧꯅꯕ ꯑꯣꯏꯔꯦ? ꯇꯧꯏ. ꯑꯗꯨ ꯅꯪꯒꯤ ꯈꯥꯝꯆꯤ ꯃꯌꯥꯝꯗꯨꯗꯤ ꯑꯗꯨꯝ ꯂꯩꯗꯣꯏꯔꯣ? ꯀꯣꯛꯈꯤꯒꯗ꯭ꯔꯣ? ꯁꯤꯕꯨꯗꯤ ꯀꯣꯛꯅꯤꯗ. ꯑꯍꯥꯟꯕ ꯅꯨꯃꯤꯠꯀꯥꯗꯨꯗꯤꯅꯦ ꯑꯩꯁꯦ ꯂꯥꯏꯃꯨꯅꯦ ꯃꯥꯜꯂꯝꯃꯤꯁꯤ. ꯑꯣ, ꯐꯔꯦ ꯑꯗꯨ ꯑꯣꯏꯔꯗꯤ. ꯊꯋꯥꯏ ꯑꯣꯏꯔꯤꯉꯩꯗꯨꯗ ꯅꯃꯥꯏꯗꯨꯗ ꯃꯁꯤ ꯈꯥꯝꯇꯦꯛꯁꯜꯂꯗꯤ ꯑꯩꯗꯤ ꯅꯨꯡꯁꯤꯅꯕ ꯉꯝꯃꯣꯏ ꯍꯥꯏꯒꯦ ꯇꯧꯅꯤ. ꯁꯤꯗꯤ ꯐꯈꯤꯅꯤ ꯍꯥꯏꯕ. ꯑꯣ, ꯐꯔꯦ ꯑꯗꯨꯗꯤ. ꯐꯩꯖꯥꯎꯅ ꯁꯥꯏꯀꯜꯗꯨ ꯊꯧꯔꯤ. ꯇꯨꯡꯗꯅ ꯃꯩꯅꯧꯅ ꯇꯣꯡꯂꯤ. ꯁꯨꯝ ꯇꯧꯅ ꯐꯩꯖꯥꯎꯒꯤ ꯃꯌꯨꯝ ꯇꯝꯅ ꯂꯥꯛꯃꯤꯟꯅꯔꯤ. ꯐꯩꯖꯥꯎꯅ ꯅꯪ ꯑꯩꯈꯣꯏꯒꯤ ꯁꯪꯒꯣꯏꯁꯤꯗ ꯂꯩꯔꯣ. ꯍꯣꯏ ꯇꯥꯗ, ꯇꯣꯏꯅ ꯊꯣꯛꯄꯤꯔꯛꯎꯀꯣ. ꯑꯗꯨ ꯄꯥꯕ ꯏꯕꯥꯅꯤꯈꯛ ꯂꯩꯕꯅꯤ. ꯑꯩꯈꯣꯏ ꯄꯥꯕꯗꯗꯤ ꯇꯝꯅꯔꯨꯅꯨꯀꯣ. ꯍꯣꯏ, ꯃꯁꯛꯇꯤ ꯈꯪꯗꯤꯌꯦ. ꯑꯩꯒ ꯁꯛ ꯃꯥꯟꯅꯕꯅꯤ. ꯑꯗꯨꯒ ꯑꯩꯉꯣꯟꯗꯩ ꯈꯔ ꯄꯤꯛꯊꯕꯅꯤ. ꯑꯍꯜꯅꯤꯀꯣ. ꯍꯣꯏ ꯈꯪꯉꯅꯤ ꯇꯥꯗ. ꯇꯥꯗꯅ ꯃꯨꯖꯥꯎ ꯆꯥꯎꯕ ꯏꯀꯨꯕꯣꯛꯅ ꯃꯨꯔꯒ ꯐꯨꯂꯩꯅꯕ ꯑꯣꯏꯗꯣꯏ ꯅꯠꯇ꯭ꯔꯣ?
ꯑꯁ ꯀꯩ ꯋꯥꯇꯥꯅꯣ ꯅꯪꯒꯤꯁꯤꯗꯤ ꯍꯣꯏ ꯌꯥꯔꯦ ꯆꯨꯝꯃꯦꯗꯣ ꯑꯍꯤꯡꯒꯤ ꯃꯇꯝꯅꯤ ꯃꯤꯄꯨꯝ ꯈꯨꯗꯤꯡ ꯅꯤꯡꯉꯥꯏꯗ ꯇꯨꯝꯂꯤ ꯐꯩꯖꯥꯎ ꯃꯥꯁꯨ ꯇꯨꯝꯊꯈ꯭ꯔ ꯃꯥꯜꯂꯤ ꯁꯣꯝꯗꯅ ꯃꯩꯅꯧꯗꯨ ꯅꯍꯥꯟꯈꯩꯗꯤ ꯃꯤ ꯆꯠꯊꯣꯛ ꯆꯠꯁꯤꯟ ꯇꯧꯕꯁꯤꯡꯗꯨꯗ ꯇꯝꯅꯕꯅꯤ ꯉꯁꯤꯗꯤ ꯃꯥ ꯐꯩꯖꯥꯎꯒꯤ ꯃꯌꯨꯝꯗ ꯇꯨꯃꯤꯟ ꯂꯩꯕꯗꯨ ꯍꯩꯅꯔꯛꯇ꯭ꯔꯤ ꯃꯩꯅꯧꯅ ꯀꯩꯅꯣ ꯑꯩ ꯏꯁꯥꯁꯦ ꯀꯩꯅꯣꯝ ꯇꯧꯔꯦ ꯁꯨꯃꯥꯏꯅ ꯁꯨꯝ ꯂꯩꯕꯗꯤ ꯏꯁꯥꯁꯤ ꯌꯥꯝ ꯍꯥꯀꯠꯆꯩꯌꯦ ꯁꯤ ꯅꯨꯄꯥꯁꯤꯁꯨ ꯀꯣꯛ ꯊꯣꯛꯂꯛꯄ ꯌꯥꯗ꯭ꯔꯥ ꯈꯪꯗꯦ ꯇꯨꯝꯃꯝꯃꯅꯤꯅꯦ ꯀꯥꯟꯅꯗꯦ ꯑꯩ ꯌꯨꯝ ꯊꯪꯅꯕꯁꯤꯡꯁꯤꯗ ꯑꯣꯏꯔꯁꯨ ꯇꯝꯅꯔꯨꯔꯒꯦ ꯃꯩꯅꯧꯗꯣ ꯌꯨꯝ ꯑꯀꯣꯏꯕꯁꯤꯡꯗꯨ ꯌꯦꯡꯕ ꯂꯣꯏꯕꯒ ꯀꯥꯟꯅꯗꯦ ꯑꯁꯤꯒꯤ ꯇꯦꯛꯊꯒꯦ ꯇꯧꯅ ꯂꯩꯔꯤꯕ ꯌꯨꯝꯁꯤꯗꯅꯦ ꯍꯦꯛꯇ ꯆꯪꯁꯤꯜꯂꯒꯦ ꯃꯩꯅꯧꯗꯣ ꯌꯨꯝꯗꯨ ꯇꯝꯅ ꯄꯥꯏꯔꯒ ꯆꯠꯈ꯭ꯔꯤ ꯌꯨꯝꯅꯦꯅ ꯇꯧꯔꯤꯁꯤꯕꯨ ꯑꯍꯣꯕꯩ ꯑꯍꯣꯕ ꯉꯥꯛꯇ ꯆꯪꯗꯧꯕꯨ ꯇꯜꯂꯦ ꯁꯤꯗꯤ ꯀꯥꯟꯅꯗꯦ ꯌꯨꯝꯊꯛꯇ ꯍꯦꯛꯇ ꯆꯣꯡꯈꯠꯂꯒꯦ ꯁꯤ ꯍꯥꯏꯔꯒ ꯃꯩꯅꯧꯗꯨ ꯌꯨꯝꯊꯛꯇꯨꯗ ꯐꯟ ꯆꯣꯡꯈꯠꯂꯤ ꯌꯨꯝ ꯀꯨꯞꯂꯤꯕ ꯖꯤꯡꯒꯗꯨ ꯃꯄꯨꯟꯁꯤ ꯂꯣꯏꯁꯤꯜꯂꯛꯂꯕ ꯃꯥꯜꯂꯤ ꯃꯩꯈꯨ ꯈꯨꯈꯤꯕꯒꯤ ꯃꯨꯁꯨꯛꯁꯨ ꯃꯨꯔꯤꯗꯨꯗꯒꯤ ꯃꯊꯛꯇ ꯖꯤꯡꯒꯗꯨ ꯃꯄꯥꯡꯒꯜ ꯑꯃꯠꯇ ꯌꯥꯎꯗ꯭ꯔꯤ ꯃꯩꯅꯧꯅ ꯆꯣꯡꯈꯠꯄꯗꯨꯗ ꯖꯤꯡꯒꯗꯨ ꯍꯥꯟꯅꯗꯒꯤ ꯆꯠꯊꯠꯂꯒ ꯇꯠꯇꯧꯒꯤ ꯉꯥꯏꯔꯒ ꯂꯩꯔꯝꯕꯗꯣ ꯒ꯭ꯔꯣꯡ ꯍꯥꯏꯗꯅ ꯃꯈꯣꯜ ꯀꯟꯅ ꯊꯣꯛꯂꯛꯂꯝꯃꯤ ꯑꯗꯨꯒ ꯈꯪꯇꯦꯛ ꯇꯦꯛꯂꯛꯏ ꯃꯩꯅꯧ ꯃꯈ꯭ꯋꯥꯡꯒꯗꯨ ꯁꯨꯖꯤꯜꯂꯒ ꯂꯩꯃꯥꯏꯗ ꯙꯨꯞ ꯂꯥꯎꯅ ꯈꯪꯇꯥ ꯇꯥꯔꯛꯏ ꯉꯥꯎꯕ ꯃꯆꯤꯜ ꯃꯅꯥꯎ ꯑꯍꯨꯝ ꯑꯗꯨꯒ ꯃꯃꯥ ꯂꯨꯈ꯭ꯔꯥꯕꯤ ꯑꯗꯨꯒ ꯈꯛ ꯂꯩꯖꯕ ꯌꯨꯝꯅꯤ ꯊꯕꯛ ꯋꯥꯅ ꯁꯨꯔꯨꯔꯒ ꯃꯦꯃꯨꯗꯨ ꯅꯨꯡꯉꯥꯏꯅ ꯇꯨꯝꯖꯔꯝꯕꯅꯤ ꯑꯀꯟꯕ ꯃꯈꯣꯜ ꯑꯃꯒ ꯖꯤꯡꯒꯗꯨ ꯇꯦꯛꯊꯔꯛꯄꯗꯨꯗꯗꯤ ꯃꯦꯃꯨꯗꯨ ꯃꯤꯀꯞ ꯈꯪꯊꯣꯛ ꯊꯣꯛꯂꯛꯏ ꯃꯦꯃꯨꯅ ꯏꯆꯥ ꯍꯧꯒꯠꯂꯣꯅꯦ ꯌꯨꯝ ꯇꯦꯛꯑꯦ ꯌꯨ ꯇꯞ ꯇꯥꯅ ꯊꯛꯆꯤꯜꯂꯒ ꯇꯨꯝꯈꯤꯕ ꯃꯆꯥꯅꯤꯄꯥꯁꯤꯡꯗꯨ ꯄꯨꯡ ꯃꯝꯈꯩ ꯃꯃꯥꯅ ꯀꯟꯅ ꯂꯥꯎꯔꯛꯄꯗꯨꯗ ꯍꯧꯒꯠꯂꯛꯂꯤ ꯑꯗꯨꯒ ꯃꯆꯥꯅꯤꯄꯥ ꯑꯍꯜꯗꯨꯅ ꯀꯅꯥꯅꯣ ꯑꯩꯈꯣꯏ ꯌꯨꯝ ꯊꯨꯗꯦꯛꯂꯛꯏꯁꯦ ꯅꯉꯛꯇꯨ ꯃꯁꯨꯡ ꯇꯔꯦꯠ ꯊꯣꯛꯅ ꯊꯥꯡꯒꯣꯜꯅ ꯂꯦꯡꯒꯦ ꯁꯣꯝꯗꯅ ꯃꯩꯅꯧꯗꯨ ꯑꯋꯥ ꯆꯩꯅꯥꯗꯨ ꯁꯨꯒꯠꯂꯒ ꯈꯪꯂꯝꯕꯅꯤ ꯃꯦꯃꯨꯒꯤ ꯃꯆꯥꯅꯤꯄꯥꯅ ꯍꯥꯏꯔꯛꯂꯤꯕ ꯋꯥꯗꯨ ꯇꯥꯕꯗ ꯏꯁ ꯁꯛꯇꯥꯁꯤꯡꯁꯤꯒ ꯀꯩ ꯊꯣꯛꯑꯦꯅ ꯉꯥꯡꯖꯁꯥꯏꯅꯣꯅꯦ ꯑꯩꯒꯤ ꯉꯛ ꯀꯛꯀꯦ ꯀꯥꯏꯅ ꯈ꯭ꯋꯥꯡꯅ ꯈ꯭ꯋꯥꯡ ꯅꯥꯕꯅꯦ ꯃꯉꯣꯟꯗ ꯄꯨꯂꯞ ꯇꯥꯏꯅꯗꯣꯏꯅꯤ ꯌꯦꯡꯉꯨ ꯉꯥꯏꯍꯥꯛ ꯇꯝꯅꯒꯦꯅ ꯂꯥꯛꯄꯁꯦ ꯍꯦꯛ ꯌꯥꯗꯦꯗ ꯃꯆꯥꯅꯤꯄꯥ ꯑꯇꯣꯝꯕꯗꯨꯅ ꯀꯅꯥꯅꯣ ꯅꯨꯄꯤ ꯑꯃꯒꯤ ꯃꯈꯣꯜ ꯇꯥꯏꯗ ꯑꯩꯈꯣꯏꯒꯤꯁꯦ ꯍꯨꯔꯥꯟꯕ ꯆꯪꯕ ꯃꯥꯜꯂꯤ ꯇꯥꯆꯧ ꯁꯤꯡꯒꯩꯕꯥꯛꯇꯨ ꯄꯨꯊꯣꯔꯛꯎ ꯑꯩ ꯊꯕꯛ ꯇꯧꯒꯦ ꯃꯆꯥꯅꯨꯄꯥ ꯌꯥꯏꯃꯅ ꯑꯩ ꯇꯥꯅꯤꯡꯗꯦ ꯁꯕꯥꯟꯗꯨꯒ ꯉꯥꯡꯉꯤꯕ ꯋꯥꯖꯥꯎꯗꯨꯒ ꯅꯨꯄꯤꯗ ꯀꯟ ꯁꯥꯔꯅꯨ ꯅꯤꯄꯥ ꯑꯣꯏꯔꯝꯃꯗꯤ ꯅꯛꯀ꯭ꯂꯥꯞꯇꯨ ꯊꯛ ꯂꯩꯈꯤꯅꯤꯅꯦ ꯍꯧꯖꯤꯛ ꯍꯦꯔꯣꯇ ꯌꯥꯏ ꯋꯥꯒꯤ ꯋꯥ ꯆꯨꯝꯅ ꯍꯥꯏꯕꯤꯌꯨ ꯑꯩꯅ ꯊꯥ ꯁꯨꯗꯅ ꯄꯨꯈꯤꯕꯒꯤ ꯏꯁꯥ ꯈꯔ ꯁꯣꯟꯕꯁꯤꯗ ꯇꯌꯥꯏꯅ ꯍꯟꯊꯅ ꯉꯥꯡꯕꯗꯨ ꯉꯥꯡꯒꯅꯨ ꯅꯅꯥꯎ ꯁꯧꯔꯥꯗꯤ ꯋꯥ ꯀꯥꯏꯅꯔꯛꯀꯅꯤꯀꯣ ꯌꯥꯏꯃꯗꯨ ꯐꯤꯡꯒꯠꯂꯛꯏ ꯑꯗꯨꯒ ꯑꯉꯥꯡ ꯅꯪꯅ ꯉꯥꯡꯉꯤꯗꯨ ꯀꯅꯥꯗꯅꯣ ꯍꯥ ꯅꯪ ꯍꯧꯖꯤꯛ ꯈꯨꯄꯥꯛꯁꯤꯅ ꯅꯍꯨꯝꯗꯨꯗ ꯊꯥꯖꯤꯜꯂꯗꯤ ꯏ ꯄꯥꯏꯊꯣꯔꯛꯀꯅꯤꯅꯦ ꯇꯌꯥꯏ ꯅꯪꯅ ꯅꯁꯥ ꯈꯔ ꯐꯔꯦꯅ ꯑꯗꯨꯃꯥꯏꯅꯗꯤ ꯍꯦꯛꯇ ꯍꯥꯏꯔꯛꯀꯅꯨꯗ ꯅꯪꯁꯨ ꯑꯩꯈꯣꯏ ꯏꯗꯣꯝꯆꯥꯅ ꯅꯪꯅ ꯑꯉꯥꯡ ꯑꯣꯏꯔꯤꯉꯩ ꯅꯕꯨ ꯏꯀꯪ ꯀꯪꯉꯤ ꯅꯌꯥꯡ ꯏꯀꯪ ꯀꯪꯉꯤ ꯍꯥꯏ ꯅꯪꯁꯨ ꯈꯣꯡꯀꯠꯂꯥꯏ ꯆꯨꯗꯅ ꯑꯗꯣ ꯅꯪꯗꯤ ꯅꯊꯤꯕꯣꯡ ꯂꯥꯎꯃꯟꯕꯒꯤ ꯃꯤꯒꯤ ꯃꯌꯨꯝ ꯈꯨꯗꯤꯡꯒꯤ ꯆꯪꯉ ꯆꯥꯛ ꯄꯪꯆꯥ ꯆꯥꯕꯗꯒꯤ ꯅꯣꯏꯈꯤꯕꯅꯦ ꯍꯥꯏ ꯀꯔꯤ ꯑꯩꯕꯨ ꯈꯣꯡꯀꯠꯂꯥꯏ ꯆꯨꯏ ꯀꯥꯏꯅ ꯃꯤꯒꯤ ꯃꯌꯨꯝꯗ ꯆꯥꯛ ꯆꯥꯏꯗꯤ ꯀꯩꯅꯣ ꯍꯥ ꯁꯤ ꯍꯥꯏꯔꯒ ꯃꯅꯥꯎꯅꯤꯄꯥ ꯑꯇꯣꯝꯕꯗꯨꯗ ꯈꯨꯄꯥꯛꯅ ꯊꯥꯒꯦ ꯇꯧꯕꯒ ꯃꯌꯥꯝꯕ ꯑꯍꯜꯗꯨꯅ ꯌꯥꯏꯃꯒꯤ ꯃꯈꯨꯠꯇꯨ ꯐꯥꯏ ꯑꯗꯨꯒ ꯃꯃꯤꯠꯅ ꯁꯥꯎꯅ ꯌꯦꯡꯂꯤ ꯃꯃꯥ ꯃꯦꯃꯨꯗꯨ ꯃꯆꯥꯁꯤꯡꯒꯤ ꯃꯇꯧꯗꯨ ꯎꯔꯒ ꯅꯠꯇꯦ ꯅꯣꯏ ꯅꯆꯤꯟ ꯅꯅꯥꯎꯅ ꯇꯧꯔꯤꯁꯤ ꯀꯩꯅꯣ ꯍꯥ ꯌꯨꯝꯁꯤꯗ ꯇꯧꯔꯤꯁꯤ ꯀꯩꯅꯣꯗꯤ ꯌꯦꯡꯗꯗꯅ ꯅꯆꯤꯟ ꯅꯅꯥꯎ ꯑꯣꯏꯅ ꯈꯟꯅ ꯂꯩꯔꯤꯁꯤ ꯀꯔꯤꯒꯤꯅꯣ ꯑꯁꯨꯛ ꯌꯥꯝꯅ ꯊꯋꯥ ꯁꯥꯗꯕ ꯃꯆꯥꯁꯤꯡꯁꯤꯗꯤ ꯁꯤ ꯍꯥꯏꯔꯒ ꯃꯦꯃꯨꯗꯨ ꯃꯆꯥ ꯑꯍꯜꯕꯨ ꯀꯧꯔꯒ ꯆꯥꯛꯁꯪꯗ ꯆꯪꯂꯛꯂꯤ ꯆꯥꯛꯁꯪꯒꯤ ꯖꯤꯡꯒꯗꯨ ꯄꯩꯅ ꯇꯥꯔ ꯂꯩꯔꯝꯕꯗꯨ ꯎꯕꯗ ꯃꯦꯃꯨꯅ ꯍꯩꯃꯥ ꯁꯤꯗꯤ ꯀꯩꯅꯣ ꯅꯨꯡꯁꯤꯠ ꯑꯃ ꯁꯤꯠꯄꯁꯨ ꯅꯠꯇꯦ ꯌꯨꯝꯁꯤ ꯄꯨꯂꯞ ꯇꯦꯛꯄꯁꯨ ꯅꯠꯇꯦ ꯁꯤ ꯃꯐꯝꯁꯤ ꯈꯛ ꯇꯦꯛꯂꯝꯂꯤꯁꯤꯕꯨ ꯑꯩꯈꯣꯏ ꯌꯨꯝꯁꯤꯗ ꯍꯨꯔꯥꯟꯕꯒ ꯆꯪꯂꯞꯖꯥꯠꯂꯣ ꯃꯆꯥ ꯑꯍꯜꯗꯨꯅ ꯍꯦꯔꯩꯃꯥ ꯀꯥꯏꯗꯩ ꯍꯨꯔꯥꯟꯕꯅꯣꯗ ꯑꯩꯈꯣꯏ ꯌꯨꯝꯁꯤꯗ ꯌꯨꯅ ꯑꯩꯈꯣꯏꯅ ꯊꯛꯑꯒ ꯉꯥꯎꯕꯅ ꯏꯃꯥꯅ ꯉꯥꯎꯕ ꯂꯩꯔꯦꯅꯦ ꯍꯧꯗꯣꯡꯅꯒ ꯆꯣꯡꯈꯠꯄꯗ ꯖꯤꯡꯒꯁꯤ ꯇꯦꯛꯇꯧꯒꯤ ꯉꯥꯏ ꯂꯩꯕꯗꯨꯗ ꯇꯦꯛꯂꯛꯄ ꯑꯣꯏꯔꯝꯅꯤꯗ ꯍꯣꯏꯅꯦ ꯑꯗꯨꯁꯨ ꯍꯥꯏꯅꯕ ꯌꯥꯏꯅꯦ ꯑꯗꯨꯗ ꯃꯈꯣꯜꯗꯣ ꯍꯧꯋꯤꯅꯦ ꯑꯩꯅ ꯇꯥꯏꯗꯣ 이씨, 이마 와티동강노 하우동 싱나보기 송칼락보고 이럽니 아이코 용시드 짜푸야 나 꼬빠니 시 라이리시 후란 버쌍각도 와에 나 들어가나 아이코 이게 파몽와 디액바 쇼음샤아버시 후란기에나 나 들어가 아이코 이게 싸루기야 쿠앙나바
ꯃꯣꯝꯄꯥꯛꯁꯦ ꯍꯨꯔꯥꯟꯗꯧ ꯉꯥꯏꯔꯦ ꯌꯥꯔꯦ ꯏꯕꯨꯡꯉꯣ ꯇꯥꯅꯤꯡꯗ꯭ꯔꯦ ꯅꯪꯅ ꯉꯥꯡꯉꯤꯗꯨꯅ ꯍꯦꯟꯅ ꯅꯣꯏ ꯑꯍꯨꯝ ꯂꯩꯕꯕꯨ ꯌꯨꯝꯁꯤꯗ ꯐꯥꯎ ꯁꯦꯝꯖꯟꯗꯦꯅꯦ ꯍꯥ ꯏꯆꯥ ꯅꯨꯄꯥ ꯄꯣꯛꯄꯒꯤ ꯃꯍꯩ ꯌꯥꯜꯂꯦ ꯅꯣꯏ ꯄꯣꯛꯇꯧ ꯁꯔꯨꯛꯅꯦ ꯏꯆꯥ ꯅꯤꯉꯣꯜ ꯑꯣꯏꯅ ꯄꯣꯛꯂꯝꯂꯗꯤ ꯄꯤꯕ ꯌꯥꯎꯗꯅ ꯌꯥꯎꯍꯣꯡ ꯏꯜꯍꯜꯂꯒ ꯅꯤꯉꯣꯜ ꯃꯋꯥꯗꯨꯗ ꯌꯨꯝꯁꯤ ꯁꯦꯝꯖꯜꯍꯜꯂꯅꯤ ꯀꯩꯅꯣ ꯏꯃꯥ ꯇꯟꯖꯥꯁꯤꯗ ꯏꯃꯥꯒꯤ ꯈꯗꯥꯡꯗꯣ ꯑꯃꯨꯛ ꯇꯥꯔꯛꯀꯅꯨ ꯊꯥꯗꯔꯛꯀꯅꯨꯅꯦ ꯑꯗꯨ ꯅꯨꯄꯤꯒꯤ ꯃꯈꯣꯜ ꯑꯃ ꯑꯇꯣꯝꯕꯅ ꯇꯥꯈꯤ ꯍꯥꯏꯔꯤꯗꯨꯕꯣ ꯍꯣꯏ ꯏꯕꯨꯡꯉꯣ ꯌꯨ ꯉꯥꯎꯕꯒꯤ ꯃꯅꯥꯀꯣꯡꯗꯨꯗ ꯄꯪꯇꯥꯗ ꯇꯥꯔꯤ ꯑꯣꯏꯔꯝꯅꯤ ꯃꯁꯨꯡ ꯃꯃꯥꯟꯅꯕꯗꯤ ꯅꯍꯥꯟꯅ ꯃꯇꯨ ꯃꯆꯥ ꯂꯩꯅꯈ꯭ꯔꯦ ꯑꯗꯨꯅ ꯃꯥꯁꯨ ꯅꯨꯄꯤ ꯊꯤꯅꯤꯡꯕꯒꯤ ꯅꯨꯄꯤ ꯃꯈꯣꯜ ꯇꯥꯔꯝꯃꯅꯤ ꯌꯥꯔꯦ ꯏꯃꯥ ꯅꯪ ꯉꯥꯡꯍꯧꯔꯣ ꯑꯩ ꯇꯨꯝꯃꯨꯔꯒꯦ ꯑꯩ ꯁꯤꯒꯩꯖꯟ ꯖꯤꯡꯒꯁꯤꯗꯁꯨ ꯅꯤꯡꯊꯤꯅ ꯃꯄꯥꯟꯗ ꯊꯝꯈꯣꯅꯦ ꯅꯩꯕꯣ ꯃꯆꯤꯟꯗꯨ ꯀꯕꯣꯛ ꯄꯨꯍꯧꯔꯤ ꯃꯦꯃꯨꯗꯨ ꯁꯣꯝꯗꯅ ꯃꯩꯅꯧꯗꯨ ꯃꯣꯏꯒꯤ ꯃꯈꯣꯜ ꯇꯥꯕꯗꯒꯤ ꯃꯅꯤꯡꯂꯣꯝꯗꯒꯤ ꯂꯣꯟꯅ ꯊꯣꯛꯈ꯭ꯔꯕꯅꯤ ꯃꯩꯅꯧꯗꯣ ꯐꯩꯖꯥꯎꯒꯤ ꯃꯌꯨꯝ ꯌꯧꯕꯒ ꯃꯥꯒꯤꯅꯦꯅ ꯉꯁꯥꯏ ꯐꯩꯖꯥꯎꯅ ꯊꯝꯂꯝꯕ ꯕꯣꯔꯥ ꯃꯊꯛꯇꯨꯗ ꯐꯝꯂꯒ ꯑꯩꯒꯤ ꯂꯥꯏꯕꯛꯁꯦ ꯑꯣꯟꯊꯣꯛꯅ ꯊꯤꯈ꯭ꯔꯦꯗ ꯏꯁꯨꯡ ꯏꯃꯥꯟꯅꯕ ꯂꯥꯏ ꯐꯠꯇꯕꯁꯤꯡꯗꯤ ꯃꯁꯤꯗꯩꯁꯤꯗ ꯃꯤꯒꯤ ꯃꯌꯨꯝ ꯁꯦꯠꯂꯒ ꯐꯤꯐꯧ ꯃꯥꯡꯖꯟꯈꯛ ꯇꯝꯅꯩ ꯑꯩꯒꯤꯅ ꯃꯣꯏꯅ ꯑꯩ ꯎꯗ꯭ꯔꯤꯉꯩ ꯑꯩ ꯍꯥꯟꯅ ꯆꯦꯟꯊꯣꯔꯛꯑꯦ ꯃꯆꯤꯟꯗ ꯃꯨꯔꯨꯝ ꯃꯨꯔꯨꯝ ꯁꯣꯜꯂꯤ ꯃꯩꯅꯧꯗꯨ ꯃꯁꯤꯒꯤ ꯄꯥꯈꯪ ꯑꯔꯤꯕꯁꯤꯅꯅꯦ ꯐꯝ ꯁꯦꯝꯃꯝꯃꯤꯅꯦꯅ ꯇꯧꯔꯤꯁꯦ ꯈꯤꯇꯁꯨ ꯐꯖꯅ ꯁꯦꯝꯃꯝꯃꯨꯗꯅ ꯕꯣꯔꯥ 4-5 ꯊꯝꯃꯝꯃꯤꯅꯦ ꯑꯩꯒꯤ ꯂꯥꯏꯕꯛꯁꯤꯗꯤ ꯍꯥꯏꯁꯤꯅꯤ ꯁꯤ ꯍꯥꯏꯔꯒ ꯕꯣꯔꯥ ꯑꯃꯅ ꯐꯩꯖꯨꯞ ꯑꯣꯏꯅ ꯁꯨꯞꯂꯒ ꯃꯩꯅꯧꯗꯨ ꯇꯨꯝꯈ꯭ꯔꯤ ꯃꯊꯪꯒꯤ ꯅꯨꯃꯤꯠꯅꯤ ꯌꯥꯍꯧ ꯉꯟꯕ ꯐꯩꯖꯧꯒꯤ ꯃꯄꯥ ꯏꯕꯣꯆꯧꯗꯨ ꯀꯣꯔꯧꯍꯟꯕ ꯃꯍꯥꯛꯄꯨ ꯈꯨꯔꯨꯝꯖꯔꯒ ꯁꯪꯒꯣꯏ ꯃꯁꯤꯗ ꯊꯝꯕ ꯎꯔꯣꯡ ꯁꯨꯝꯁꯤꯠꯇꯨ ꯂꯧꯒꯦꯅ ꯆꯪꯂꯛꯄꯅꯤ ꯁꯪꯒꯣꯏ ꯃꯊꯛꯇꯨꯗ ꯕꯣꯔꯥ ꯈꯔ ꯆꯥꯏ ꯆꯥꯏꯅ ꯂꯩꯔꯝꯕꯗꯨ ꯎꯕꯗ ꯏꯕꯣꯆꯧꯗꯨ ꯏꯁꯧ ꯂꯥꯡꯕ ꯍꯧꯔꯛꯏ ꯏꯕꯣꯆꯧ ꯐꯩꯖꯥꯎꯕꯨ ꯀꯣꯏꯀꯧ ꯀꯧꯔꯛꯂꯤ ꯈꯣꯟꯖꯥꯎ ꯊꯥꯊꯔꯒ ꯍꯩ ꯐꯩꯖꯥꯎ ꯐꯩꯖꯥꯎ ꯐꯩꯖꯥꯎꯗꯨ ꯃꯪ ꯀꯟꯅ ꯃꯪꯂꯤꯕꯅꯤ ꯃꯄꯥ ꯏꯕꯣꯆꯧꯒꯤ ꯈꯣꯟꯖꯥꯎꯗꯨꯗ ꯃꯁꯥꯗꯨ ꯈꯪꯄ꯭ꯔꯦꯛ ꯈꯪꯅ ꯅꯤꯛꯂꯒ ꯍꯧꯒꯠꯂꯛꯂꯤ ꯐꯩꯖꯥꯎꯅ ꯑꯩ ꯁꯣꯏꯗꯅ ꯁꯤꯒꯤ ꯌꯨꯝꯁꯤꯗ ꯂꯩꯔꯗꯤꯅꯦ ꯉꯥꯎꯔꯅꯤ ꯑꯗꯨꯁꯨ ꯇꯨꯝꯕ ꯍꯧꯒꯠꯄꯗ ꯇꯥꯟꯖꯥꯗꯨꯗ ꯑꯃꯨꯛꯁꯨ ꯐꯩꯖꯥꯎ ꯅꯄꯥ ꯊꯣꯔꯥꯏ ꯃꯆꯥ ꯅꯪꯗ ꯍꯥꯠꯂꯒꯦ ꯍꯩ ꯐꯩꯖꯥꯎꯗꯣ ꯇꯟꯅ ꯇꯟꯅ ꯏꯃꯨꯡꯗꯒꯤ ꯊꯣꯛꯂꯛꯂꯤ ꯑꯗꯨꯒ ꯄꯥꯕ ꯀꯩꯅꯣ ꯀꯣꯏꯔꯥꯎ ꯂꯧꯕꯤꯔꯤꯁꯤꯕꯣ ꯑꯦ ꯑꯩꯗꯤ ꯁꯤꯔꯕꯣꯏ ꯈꯟꯗꯅ ꯄꯨꯡ ꯋꯥꯏꯕ ꯆꯠꯂꯒꯦ ꯇꯧꯔꯝꯕꯅꯤꯅ ꯅꯪ ꯍꯧꯒꯠꯂꯕꯣꯏꯔꯥ ꯀꯩꯅꯣꯗ ꯄꯥꯕ ꯐꯔꯁꯨ ꯐꯠꯇ꯭ꯔꯁꯨ ꯌꯨꯝꯁꯤꯗ ꯂꯩꯃꯤꯟꯅꯩꯁꯦ ꯏꯄꯥ ꯏꯆꯥꯈꯛꯅꯤ ꯑꯩꯕꯨ ꯄꯤꯛꯇ ꯄꯤꯛꯂꯤꯕ ꯑꯉꯥꯡꯗꯧꯅ ꯉꯥꯡꯕꯗꯨ ꯇꯧꯔꯅꯨ ꯍꯧꯖꯤꯛꯇꯤ ꯏꯕꯣꯆꯧꯗꯨ ꯃꯈ꯭ꯋꯥꯡꯅ ꯃꯦꯠꯂꯒ ꯅꯪꯒꯤꯁꯦ ꯏꯀꯥꯏꯕ ꯈꯪꯉꯛꯏꯕ ꯀꯥꯏꯗꯨꯔꯣ ꯍꯧꯖꯤꯛꯇꯗ ꯄꯥꯈꯪ ꯑꯔꯤꯕ ꯅꯨꯄꯤ ꯊꯤ ꯈꯪꯗꯕꯧ ꯑꯩ ꯂꯩꯔꯤꯉꯩꯗ ꯅꯪꯗ ꯁꯤꯖꯍꯧꯔꯣꯅꯦ ꯄꯥꯕ ꯉꯁꯤ ꯑꯩ ꯈꯣꯏꯗꯧ ꯁꯥꯎꯒꯠꯂꯛꯇꯅꯅꯦ ꯌꯨꯝꯁꯦ ꯊꯥꯗꯣꯛꯂꯒ ꯆꯠꯈꯤꯅꯤꯀꯣ ꯑꯩꯗꯤ ꯀꯨꯏꯔꯦ ꯅꯪ ꯇꯥꯜꯂꯛꯏꯁꯦ ꯅꯪꯅ ꯅꯃꯥ ꯏꯀꯥꯏ ꯈꯪꯗꯕ ꯌꯨꯝꯁꯤꯗ ꯂꯩꯕꯅꯤ ꯍꯟꯗꯛꯇꯤ ꯐꯩꯖꯥꯎꯗꯨ ꯃꯅꯥ ꯄꯥꯏꯕ ꯌꯥꯗ꯭ꯔꯦ ꯄꯥꯕ ꯉꯁꯤꯗꯤ ꯋꯥ ꯆꯞ ꯆꯥꯕꯤ ꯑꯃ ꯉꯥꯡꯅꯁꯤ ꯄꯥꯕꯅ ꯈꯜꯂꯤꯁꯤ ꯀꯩꯅꯣ ꯅꯇꯨ ꯊꯤꯔꯣ ꯏꯕꯨꯡꯉꯣ ꯍꯅꯨꯕ ꯑꯩꯅ ꯏꯃꯨꯡꯒꯤ ꯀꯨꯞꯅꯣ ꯃꯌꯥꯝꯁꯦ ꯁꯨꯕ ꯉꯝꯗ꯭ꯔꯦ ꯄꯥꯕ ꯈꯛꯅ ꯁꯨꯕ꯭ꯔꯣ ꯊꯕꯛꯁꯦ ꯑꯩꯗꯤ ꯃꯇꯦꯡ ꯄꯥꯡꯗ꯭ꯔꯕ꯭ꯔꯣ ꯑꯉꯥꯎꯕ ꯃꯗꯨꯒꯤ ꯈꯨꯄꯥꯡꯗꯨ ꯄꯥꯝꯗꯦꯅꯦ ꯑꯩ ꯍꯅꯨꯕ ꯅꯪꯅ ꯂꯣꯟꯕ ꯆꯥꯗꯣ ꯑꯩ ꯊꯛꯅꯤꯡꯗꯦꯅ ꯏꯃꯧꯒꯗꯣ ꯎꯅꯤꯡꯉꯤꯅꯦ ꯑꯩꯁꯨ ꯏꯁꯨꯒꯗꯣ ꯂꯛꯅꯔꯒ ꯁꯥꯟꯅꯅꯤꯡꯉꯤꯅꯦ ꯄꯥꯕꯗꯨꯗꯤ ꯑꯣꯏꯗꯧ ꯃꯥꯟꯗ꯭ꯔꯦ ꯍꯧꯖꯤꯛꯀꯥꯟ ꯂꯩꯁꯥꯕꯤꯈꯩꯁꯦ ꯂꯣꯏ ꯁꯤꯡꯅꯔꯤ ꯑꯩꯅ ꯅꯨꯡꯁꯤ ꯄꯥꯝꯃꯤ ꯍꯥꯏꯕꯗ ꯑꯃꯠꯇ ꯌꯥꯔꯛꯇ꯭ꯔꯤ ꯅꯍꯥꯟꯗꯤ ꯂꯩꯁꯥꯕꯤ ꯃꯆꯥ ꯑꯃ ꯂꯛꯅꯔꯨꯕꯅꯤ ꯑꯗꯨꯒꯗꯤ ꯈꯨꯔꯥ ꯅꯣꯏ ꯃꯅꯤꯡꯒꯤ ꯃꯩꯄꯥꯛꯇꯣ ꯑꯩꯒ ꯅꯨꯡꯁꯤꯅꯩ ꯃꯗꯨ ꯅꯍꯥꯟ ꯑꯩꯒ ꯁꯥꯎꯅꯈꯤꯕꯗꯒꯤ ꯁꯤꯗ ꯂꯥꯛꯈꯤꯗ꯭ꯔꯤ ꯑꯩ ꯂꯥꯟꯈ꯭ꯔꯦ ꯍꯣꯔꯦꯟ ꯑꯩꯈꯣꯏ ꯊꯣꯡꯒꯥꯜꯗ ꯂꯥꯛꯄꯤꯌꯣꯅ ꯑꯃꯨꯛꯇ ꯍꯥꯏꯕꯤꯔꯝꯃꯨ ꯀꯥꯏ ꯍꯥꯏꯔꯛꯏꯅꯤꯅꯦ ꯄꯥꯕ ꯑꯦ ꯀꯔꯤ ꯃꯩꯄꯥꯛ ꯍꯥꯏꯗꯤ ꯅꯣꯏ ꯇꯥꯆꯧꯒꯤ ꯃꯃꯥꯟꯅꯕꯒꯤ ꯃꯆꯥꯅꯤꯄꯥꯗꯨ ꯅꯠꯇ꯭ꯔꯥ ꯍꯥꯏꯁꯦ ꯅꯪꯗꯤ ꯅꯆꯥꯒꯨꯝꯕꯤꯗꯨꯗ ꯂꯛꯅꯔꯨꯔꯕꯅꯤꯅ ꯄꯥꯎꯊꯥꯡ ꯑꯣꯏꯅꯕꯨ ꯆꯦꯟꯕꯤꯔꯛꯏꯗꯣ ꯅꯥꯔꯥꯏꯕꯛ ꯐꯔꯕꯅꯤ ꯅꯃꯥꯏ ꯆꯩꯔꯣꯡꯅ ꯀꯥꯞꯊꯣꯛꯂꯒ ꯂꯩꯔꯤꯕꯗꯨꯗ ꯈꯨꯄꯥꯛꯁꯤꯅ ꯊꯥꯕꯤꯔꯛꯇ꯭ꯔꯤꯗꯣ ꯌꯥꯝ ꯐꯔꯕꯅꯤ ꯀꯩꯅꯣꯗ ꯄꯥꯕ ꯑꯗꯨꯝꯅꯗꯤ ꯍꯥꯏꯔꯛꯀꯅꯨꯗ ꯀꯔꯤꯒꯤ ꯍꯥꯏꯔꯣꯏ ꯅꯁꯨꯝ ꯅꯃꯥꯟꯅꯕꯗꯤ ꯃꯆꯥ ꯆꯥꯎꯅꯈ꯭ꯔꯦ ꯂꯛꯅꯒꯦ ꯍꯥꯏꯔꯒꯅꯅꯦ ꯆꯍꯤ 30ꯒꯤ ꯂꯩꯁꯥꯕꯤ ꯃꯌꯨꯝ ꯄꯥꯟ ꯈꯪꯗꯕꯒꯨꯝꯕ ꯂꯛꯅꯕ ꯑꯣꯏꯔꯗꯤ ꯐꯩꯗꯅ ꯆꯍꯤ 13ꯒꯤ ꯂꯩꯁꯥꯕꯤꯗꯨꯗ ꯂꯛꯅꯔꯗꯤ ꯄꯥꯈꯣꯟ ꯊꯥꯔꯛꯄ ꯇꯥꯕꯅꯤꯅꯦ ꯁꯤ ꯄꯨꯝꯅꯃꯛꯁꯦ ꯄꯥꯕꯅ ꯊꯣꯛꯍꯟꯕꯅꯤ ꯑꯩꯅ ꯅꯨꯡꯁꯤꯖꯕ ꯅꯨꯄꯤꯗꯨ ꯄꯥꯕꯅ ꯊꯨꯒꯥꯏꯈꯤꯕꯗꯒꯤ ꯑꯩꯁꯨ ꯅꯨꯄꯤ ꯊꯤꯔꯣꯏꯅ ꯊꯤꯗꯕꯅꯤ ꯍꯩ ꯃꯍꯥ ꯄꯥꯄꯤ ꯅꯪꯁꯨ ꯑꯃꯨꯛ ꯌꯥꯎꯑꯣꯡ ꯏꯟꯈꯤꯒꯦ ꯍꯥꯏꯔꯤꯕ꯭ꯔꯣ ꯍꯧꯖꯤꯛꯇꯤ ꯌꯥꯎꯑꯣꯡꯁꯨ ꯏꯟꯗ꯭ꯔꯦ ꯅꯨꯄꯤ ꯊꯤꯗ꯭ꯔꯕꯅꯤ나 ꯑꯗꯨꯅ ꯄꯥꯕꯅ ꯌꯨꯝꯒꯤ ꯊꯕꯛꯇꯣ ꯑꯗꯨꯝ ꯇꯧ ꯇꯥꯕꯅꯤ ꯅꯠꯇꯦ ꯅꯣꯡꯉꯥꯟꯕꯒ ꯄꯥꯕꯅ ꯀꯣꯏꯔꯥꯎ ꯂꯧꯔꯤꯁꯤꯕꯨ ꯃꯁꯤ ꯀꯔꯤꯒꯤꯅꯣ ꯍꯥꯏꯕꯅꯤꯗ ꯁꯤ ꯃꯌꯥꯝꯁꯦ ꯍꯥꯏꯅꯕ꯭ꯔꯕ ꯅꯪꯒ ꯂꯥꯎꯅꯔꯤꯉꯩꯅꯦ ꯍꯥꯏꯗꯧ ꯋꯥꯒ ꯀꯥꯎꯏ ꯅꯠꯇꯦ ꯁꯤꯗ ꯕꯣꯔꯥ ꯃꯌꯥꯝ ꯑꯃ ꯆꯥꯏꯔꯝꯃꯤꯁꯦ ꯅꯪꯅ ꯅꯠꯇ꯭ꯔꯥ ꯉꯔꯥꯡ ꯅꯨꯃꯤꯗꯥꯡ ꯃꯄꯥꯜ ꯊꯣꯛꯈꯤꯕꯗꯣ
Ngasay kay mapaga kandaringay paijaw, ngarang thokiba thaudok tu kaururabani. Haujik tada mainaw du kangning sengai. Paijaw, madi kai chakrajano. Ibosaw, nati, nang gisibu huinaw masaga pura iranya. Ay, nang pau thak pangamdre, huiga thangningay laiti ko. Yam thuna thindu ochochaw. Baba, ngakta tuminin lay ko kayo. Kaday di huinaw mo. Adudi kayo nang na kaida lay kre haisi ha. Namo, wado haiba loidring ay sap lepre. Paijaw do wakal lakto na, but no pido mamaw oy na, puselaki di haiba yada banina. Ibo chong mamaw haiba wamadi, takiba duda machada, hay kayo na imaw haiba, ha? Wamariksyo mo. Paijaw do lat tauraga wa onturay. Baba kayo na men. Ayaw ay namaulak lamday. Yung loisin na daw saru, hausik tay tiyak loisin ba haurage na. Imong dabora kayo, sa aira layba do da mapalda putok pa ni. Ipa isa kak ni na ay na dum tawdaw layre na, yung si loisin ba haumani. Ibo sa uba saw na. Kari, napaayay may masa. Imong natup paga marul, tamli ba bora sibo. Putok laga sanggol, ko isa na tamisi, yung loisin lira ha. Si hairaga makuta pairi orong somsetto na pai khangde phatte khangde pai jaudo tana dana kankre pai jaudo oiroi khanduna shumang matol da laiba pukri du da chongthai ibo sau sau na macha do khudomi singlam laga imung sangkhirami numidangi matamni pai jau sakum da sakkan na thongli singaduna ga kangdabagi saktabani kangsoiduna ga hanjen sabagi saningdraduna ensang manamdo tabada manam namtire koidaw sauningna maido sangnabani haidana pupusu kamli mabisu oro ni tariba paijauna ngasi aina koidaw saugalakta na ising hajila thamamdoini yango ibo sau phamungdagi taraduna taino pangangangangi dia mai khuna yumse loire laiba ngamdre singdu sakhanba yadro samkhara horisha phoiraga thadawda ngairi sausu yadre singsi nangdi numit lairingai Sambal sayada warak tagi uwakang makarat yaw-yaw Namidang saksi nang natong ni kang nadia. Hausik tada sing sakri ni sa uglang nidaw. Taning de. May kukuala ka duko. Walo era. Paisaw do sauning manaloy. Mamasil kumbasuki. Asay da sumahak panakoy ni sing na ting na layo rabani. Ado na ma, tumin na machil da murum solingay. Nakalagi uwakang makara insilagli. Paisaw do kang pre kang nalawar ko ontorak pada. May na nokmi. Kaino kang idea. Ay laklaga nang na. Ibiyama, ahada suhayra u. Uwakang makara insela pututati. Miulsit turil mapal yorurening haktia. Kigan kibasima nang na yam wana sak thong bado ubada na. Ay na noy na pa na lotsela tamba. Sing akang bado kara huralo bani. Sina tawraga thong. Natradi sakse loy na saba yaroy nang gido. Balo hay, piyama. Ado mga idana. Haying kahidi paba na lulan bapot. Lautu uno ko. Salan tanani. Asi hanureda na niya. Masinga mataw bani. Hoy ba, ay suyam na huralak pa nati. Karakang ni. Kasukangwa. Pare-pare doiradi. Ado may nawi piyama. Masidi nang layra bani na niya. Ay giwara pa matamsida. Nang naikiteng pangbire ko. May naw do ikay na. Iliba fido gi fijido. Makuno uru unglaga ikaiba kangli. Paisaw naga adum naga hayrak paduda. Paisaw amuk shumakha tarakli. Ado nangi na may gidapamdo. Karam kanda padoino. Ado da paradi nang si ay na nungsiba kanging hinga tumali. Hauziksu nang na iteng pangwiba sida niya. Nungsida yengo bani. Namay do ubada nungsiba kasi maning hanggetaw budagi niya. Ay namundo yengtra bani. Ay ni hena nungay tida tada. Nang na aibo nung siniying bibado pambani. Ado ay horendi niya tera paibi manado tirugi. Ado ga maida napsingi. Huy niya ado wera di karapaydana. Ado nang hayeng di tumhagalak pada niya. Borado lo sila muku. Ngasay su nang na isa-isay na tamlamado na niya. Paaba na ihalam daw ni. Hoy si ay paja na tamlam lagi. Ado tada nang di sakto o tungkibadagi sungtok-toklakti. May ginalay sana ba siya. Ahing tumnapoti. Nanggi na makeup tok tagay tumni. Nanaw oy bi ay layna. Ay na uningam ni kang dakay. Paisaw do ikay na. Kayno ni. Ay siya tayo na day tumbayang parak pa. Imana noong mata ay selak pa niya. Warak tihay. Noongan badigin numita pa tumbay. O adugi oy tay. Tada siya. Pugam ka mamalise. Tumba pa ba ini? As nang wata si diya.
ꯐꯔꯦꯁꯦ ꯍꯣꯔꯦꯟ ꯑꯩ ꯍꯧꯗꯣꯛꯂꯛꯀꯦ ꯑꯗꯨꯒ ꯑꯣꯏꯅ ꯊꯣꯛꯂꯛꯑꯣ ꯍꯣꯏ ꯍꯣꯏ ꯑꯗꯣ ꯑꯩꯅ ꯇꯧꯔꯁꯦ ꯑꯗꯨꯗꯤ ꯃꯄꯥ ꯃꯆꯥꯁꯨ ꯍꯔꯥꯎ ꯍꯔꯥꯎ ꯉꯥꯏꯍꯥꯛꯀꯤ ꯃꯇꯨꯡ ꯆꯥꯛ ꯆꯥꯃꯤꯟꯅꯔꯒ ꯇꯨꯝꯕ ꯆꯪꯅꯈ꯭ꯔꯦ ꯐꯩꯖꯥꯎꯒ ꯏꯕꯣꯆꯧꯕꯒꯗꯨ ꯑꯍꯤꯡꯒꯤ ꯃꯇꯝꯅꯤ ꯃꯩꯅꯧ ꯐꯩꯖꯥꯎꯒꯤ ꯐꯛꯂꯥꯡꯗꯨ ꯇꯞ ꯅꯞꯁꯤꯜꯂꯛꯂꯒ ꯅꯥꯁꯣꯜ ꯄꯤꯛꯅ ꯐꯩꯖꯥꯎꯕꯨ ꯀꯧꯔꯛꯂꯤ ꯇꯥꯗꯥ ꯑꯣ ꯇꯥꯗꯥ ꯇꯥꯕꯤꯕ꯭ꯔꯣ ꯐꯩꯖꯥꯎꯗꯨ ꯇꯥꯗꯦ ꯒ꯭ꯔꯣ ꯒ꯭ꯔꯣ ꯅꯥꯈꯣꯛꯄ ꯃꯈꯩ ꯇꯨꯝꯂꯤ ꯃꯁꯤꯗꯤ ꯑꯣꯏꯔꯔꯣꯏ ꯈꯟꯅ ꯃꯩꯅꯧꯗꯨ ꯐꯛꯂꯥꯡꯗꯨꯗ ꯃꯈꯨꯠꯇꯨꯅ ꯙꯨꯞ ꯙꯨꯞ ꯁꯨꯏ ꯃꯈꯣꯜꯗꯨꯗ ꯇꯥꯗꯧꯕ ꯐꯩꯖꯥꯎꯗꯤ ꯇꯥꯗꯗꯅ ꯏꯕꯣꯆꯧꯕ ꯑꯣꯏꯅ ꯃꯤꯀꯞ ꯊꯣꯛꯂꯛꯂꯤ ꯏꯕꯣꯆꯧꯕꯅ ꯅꯄꯥ ꯊꯣꯔꯥꯏ ꯃꯆꯥ ꯀꯅꯥꯅꯣ ꯌꯨꯝꯁꯤꯗ ꯇꯧꯔꯤꯁꯤꯕꯣ ꯈꯪ ꯃꯄꯥꯜ ꯊꯣꯛꯀꯦ ꯅꯪ ꯂꯩꯗ ꯂꯩꯔꯝꯃꯨꯗꯅ ꯄꯥꯏ ꯂꯩꯇꯦ ꯃꯩꯅꯧꯗꯨ ꯏꯕꯣꯆꯧꯕ ꯊꯣꯛꯂꯛꯄ ꯇꯥꯔꯦ ꯈꯟꯅ hui saraga bau bau waidana khonglam laga chenkri ibo sawdu hui oira mali khanna muktum thakri maina udo chelak pugi sordo saning samang samnada ware na machi yamada phamtharai aduga machilda pendana soli masini pasiga laiminaragana harau rau laiba haidudi oiraroi ai mapa sakta adunaga marolama nupa nina tum asuk yamna phabasibu kaino hayengdaidi ai sap chabi mangangnani kanadi khoidau sum saugalani ai aduna kaiduno masalagane amukta tamnarukige si hairaga laikaiduda lairiba yum singdu koichat laga yengthoi kona thangda lam yamna chauba ina kaira khunba manba yum amada sanglakpani yumdugi akoibaduda koi pai paina sum chalambani na shopping na ni pi amana kappagi khonjeldu tarakpada maino sap lepi ure thongnaududa tabelgi mangal lakta thazam abu yengduna shut shut kap libi nupi machado maino nokfet tauna aside hekta tamnarurage khanna paisilakli maino nupi du uhanda phaklang makhadu da tap namna famthai aduga makoktu masamana ifa fana thada khai nupi du na famli ba thongau mathak to tamna makoktu sum tapna thangalak maya i higal lagal leblakpani igni hikna kaplam nupidu mainaugi masamdu ubaga mainau na nupidu gi mamai mapa yaubaga nupidu na mainaugi mamaida matindu thui launa sisilai aduga thongaudu safu kana lonsilakpada mainaugi nakhangdu da khangtha thai mainaudu ayo haidana pring pring songlaga mana tondu da paisali nupidu na imungdagi nupi haiba nupi sa asuk yam phattaba sibu karino hinglingayda phangi nupina nupi oli sira phau but tamnare hairasu nupa buti inthinungai na laiti nupi hekta oirami but phau ngasi aina kapli sisu aiga nungsinaba nupa do aiga luna tinazaba imanabiga lona koinarambagi kapibani sida nangna amuk pharak phuraklabani na nya haujikti nungairamani si hairam laga nupi do matung onthokna phaijup singkhatlaga grogrong nakhoklaga tungkri mainaudu nupidu na matin phange sitsen biramli aduga nakhang phange thugai biramli madui mathakta thina amuk manglakpaduda mainaudu sauningmaga sainaga khangli mainaudu pendaba henman khidana tamdadi tamnaramge khanna yum thangnaba yumduda makuttuna yumdugi faklang singduda dup dup tharaga koisen seli kanasu makol moa thoglaktabaduda yumgi yum thakta kakhalaga amuk tapna sali adusu srot pret lawraktabaduda koisena mukseli mainauna karino ne sigi imung sibo pulap sirap chatlo na saidi tamnari seta da khai tum lairi sibo aibu wabana sakhamnarem ni sase khangni handakti si hairaga mainaudu khangna noklaga yum thaktuda ngamjabi thadana koisen seli handakti na saidi tuminna lairamba mako khitang bera tauba mayamde khara mimana daba achaudu imungdagi lawrakli ai kanano yum thakta seli sei mina tumna matamne su khangdaba lainamu ngasidi mi oire hani lai oire hani hairamlaga yopa ama pairaga yumgi thongdu khangang hangtorai tawrakliba saptraduda mainaudu yum thaktagi fan song tharaga chenki taubani madauna yadresu laimaida pop launa muktakri ure masu asauna yotpakto thangkatlaga matamna senselakpado madu ubada mainau tu sellubagi makong isek-sekna nungsitki mang thana senboi paiboi tawra satkibado asauna khangni nang andahalo hantakti nangak samdo yotpaksine lawga
ꯁꯤ ꯍꯥꯏꯔꯒ ꯃꯪꯒꯣꯜ ꯙꯔꯤꯗꯨꯗ ꯃꯈꯣꯡꯗꯣ ꯊꯥꯡꯊꯔꯒ ꯐꯝꯃꯒ ꯉꯥꯏ ꯂꯩꯈ꯭ꯔꯦ ꯃꯩꯅꯧꯗꯤ ꯎꯄꯥꯏ ꯂꯩꯇ ꯐꯩꯖꯥꯎꯒꯤ ꯃꯌꯨꯝ ꯇꯝꯅ ꯆꯦꯜꯂꯛꯂꯤ ꯃꯩꯅꯧꯅ ꯃꯩꯅꯧ ꯑꯩꯒꯤ ꯂꯥꯏꯕꯛꯁꯦ ꯊꯤꯗꯀꯣ ꯍꯤꯡꯂꯤꯉꯩꯗ ꯐꯪꯉꯤ 이와유 ꯉꯥꯎꯕ ꯑꯃꯒꯤ ꯅꯨꯄꯤ ꯑꯣꯏꯗꯅ ꯅꯣꯡꯉꯥꯟꯕꯗꯩ ꯅꯨꯃꯤꯠ ꯇꯥꯕ ꯐꯥꯎꯕ ꯈꯠꯅꯕꯒ ꯆꯩꯅꯕꯒ ꯐꯨꯠꯅꯕꯒ ꯇꯧꯔꯒ ꯂꯣꯏꯈꯤ ꯍꯧꯖꯤꯛ ꯁꯤꯔ ꯐꯥꯎ ꯏꯁꯥꯁꯤ ꯏꯪꯅ ꯆꯤꯛꯅ ꯂꯩꯒꯦ ꯐꯪꯗꯦꯗꯀꯣ ꯑꯁ ꯈꯣꯡꯁꯤꯁꯨ ꯅꯥꯕꯅ ꯀꯩꯅꯣꯝ ꯇꯧꯔꯤꯅ ꯑꯩꯕꯣ ꯁꯤ ꯍꯥꯏꯔꯝꯂꯒ ꯃꯩꯅꯧꯗꯣ ꯎ ꯈꯣꯡꯅ ꯀꯞꯊꯣꯔꯛꯂꯤ ꯃꯊꯪꯒꯤ ꯅꯨꯃꯤꯠꯅꯤ ꯉꯁꯤꯗꯤ ꯐꯩꯖꯥꯎꯗꯨ ꯅꯨꯡꯊꯤꯜ ꯇꯞ ꯇꯥꯕ ꯃꯈꯩ ꯇꯨꯝꯊꯣꯛꯂꯤ ꯑꯗꯨꯒ ꯅꯨꯃꯤꯗꯥꯡ ꯃꯄꯥ ꯏꯕꯣꯆꯧꯅ ꯇꯨꯝꯈ꯭ꯔꯦ ꯍꯥꯏꯕꯒ ꯃꯄꯥ ꯊꯣꯛꯂꯛꯂꯤ ꯐꯩꯖꯥꯎꯅ ꯀꯩꯅꯣ ꯃꯩꯅꯧ ꯅꯪꯗꯤ ꯍꯤꯞꯇꯅ ꯂꯩꯔꯗꯤ ꯅꯁꯥ ꯉꯝꯗ꯭ꯔꯕ꯭ꯔꯣ ꯑꯗꯨ ꯅꯪ ꯑꯩꯕꯨ ꯁꯥꯎꯅꯨꯀꯣ ꯉꯔꯥꯡꯗꯣ ꯑꯌꯨꯛ ꯄꯥꯕꯅ ꯁꯨꯝ ꯆꯤꯟꯅ ꯀꯟꯕꯗꯨꯗ 이싱다 송타로바도다기 아이 록 레하우타우다나 호갓방 남다다나 톡락드라바니 마이나우도 파이자우도 이행라가 슌라브라냐 록 레하우타우이 하이도바 호이 어중마니 아이 그야디 와나 칸크레 nga랑데 ngasi디 사 카르는 와이바 시다냐 낭 우나루라게나 톡레시니 따다나 nga랑 록 레하우 하우나 아이나 까우바 따다 카이 그로그로 나 콕바도 아이쇼 따이다 이보서도 로이나 칸크라 말리 칸나 이까이나 아두디 아이나 tumthaba matam moiramlani nachin도 각 TV라 노다 따다 아이쇼 로이나 칸바자니 파라슈 파트라슈 아이샤 타와이 붓니 아이 로이나 왜 따다 하우도빠다 너에게 나빠 꼭당부두나 뭐 핫게부터로 미니 아이샤 아시 그이노니 하이샤 마이농능 사오라노 아이 따생나 tum을 라이라미 아잉 하우고티 칼라가냐 농알라가 미컵 톡레 ꯅꯪ ꯁꯥꯎꯔꯃꯅꯤꯅꯅꯦ ꯑꯩ ꯉꯁꯤꯗꯤ ꯑꯍꯤꯡ ꯁꯨꯛꯇꯨꯝ ꯇꯨꯝꯗꯕꯤꯗꯅꯦ ꯄꯥꯕ ꯇꯨꯝꯈꯤꯕ ꯉꯥꯏꯔ ꯂꯩꯔꯝꯃꯤ ꯃꯩꯅꯧꯗꯣ ꯇꯞꯊꯔꯛꯏ ꯑꯗꯨꯒ ꯑꯁꯦꯡꯕꯔꯅꯤ ꯇꯥꯗ ꯑꯁꯦꯡꯕ ꯍꯥꯏꯕꯨꯅꯦ ꯏꯃꯥ ꯀꯝꯕꯤ ꯉꯧꯔ ꯆꯥꯁꯤꯖꯒꯦ ꯑꯩ ꯉꯁꯥꯏꯗꯤ ꯐꯃꯨꯡꯗ ꯐꯝꯃ ꯂꯩꯔꯨꯏꯅꯤ ꯇꯨꯝꯅꯤꯡꯗꯅꯕꯅꯤꯗꯅ ꯑꯣ ꯑꯗꯨꯕꯨ ꯑꯣꯏꯔꯗꯤ ꯐꯩ ꯅꯠꯇ꯭ꯔꯗꯤ ꯑꯩ ꯉꯁꯤꯗꯤꯅꯦ ꯋꯥ ꯆꯞ ꯆꯥꯕꯤ ꯑꯃ ꯉꯥꯡꯅꯒꯦꯅ ꯇꯧꯔꯝꯕꯅꯤ ꯑꯗꯨꯝ ꯍꯥꯏꯅꯨ ꯅꯪ ꯑꯩꯕꯨ ꯁꯥꯎꯔꯅꯨꯁꯤ ꯍꯌꯦꯡꯈꯩꯗꯤ ꯑꯩ ꯅꯨꯡꯇꯤꯒꯤ ꯊꯣꯛꯂꯒꯦꯕ ꯑꯗꯨ ꯅꯪꯕꯨ ꯍꯤꯞꯇꯅ ꯑꯗꯨꯝ ꯂꯩꯔꯗꯨꯕꯨ ꯀꯩꯗꯧꯔꯒꯦ ꯍꯧꯒꯠꯂꯛꯑꯣ ꯏꯪꯈꯣꯜ ꯑꯀꯣꯏꯕꯁꯦ ꯁꯨꯝ ꯀꯣꯏꯅ ꯆꯠꯂꯒꯅꯦ ꯋꯥꯔꯤ ꯁꯥꯁꯤꯜꯂꯛꯑꯣ ꯇꯥꯗ ꯑꯩ ꯈꯣꯡꯁꯤ ꯌꯥꯝ ꯅꯥꯔꯦ ꯑꯗꯨꯅꯅꯤ ꯀꯩꯗꯧꯔꯒꯦꯅꯦ ꯍꯥꯏꯁꯤꯕꯣ ꯃꯩꯅꯧ ꯊꯣꯛꯈꯤꯕꯁꯤꯡꯗꯣ ꯑꯃꯠꯇ ꯆꯤꯊꯗꯅ ꯐꯩꯖꯥꯎꯗ ꯋꯥꯔꯤꯗꯨ ꯂꯤꯔꯤ ꯋꯥꯔꯤꯗꯨ ꯇꯥꯕ ꯂꯣꯏꯕꯒ ꯐꯩꯖꯥꯎꯅ ꯑꯩꯃ ꯑꯣꯟꯊꯣꯛꯄꯅꯤꯗ ꯅꯪ ꯌꯥꯝ ꯅꯥꯔꯝꯂꯅꯤꯕꯣ ꯑꯗꯨꯗꯤ ꯐꯔꯦꯁꯤ ꯃꯇꯨꯡꯗ ꯃꯤꯒꯤ ꯌꯨꯝꯗ ꯇꯝꯅꯕ ꯆꯠꯂꯨꯔꯅꯨ ꯅꯪ 시ꯐꯝ 나fam과 ꯈꯪꯗꯨꯅ 시ꯔꯅꯤ ꯕꯦꯝꯃ ꯑꯗꯣ ꯑꯩ ꯉꯁꯤꯗꯤ ꯅꯪꯉꯣꯟꯗ ꯀꯩꯅꯣꯝꯇ ꯍꯪꯒꯦꯅꯦ ꯍꯪꯉꯣ ꯅꯪ ꯂꯥꯟꯅꯗꯤ ꯈꯟꯒꯅꯨꯀꯣ ꯑꯩꯅ ꯁꯨꯝ ꯈꯪꯅꯤꯡꯗꯅ ꯍꯪꯕꯅꯤ ꯅꯪꯒꯤ ꯍꯥꯟꯅꯒꯤ ꯅꯨꯄꯥꯗꯣ ꯌꯨ ꯌꯥꯝ ꯊꯛꯏ ꯍꯥꯏꯕꯗꯤ ꯈꯪꯉꯤ ꯃꯥ ꯂꯩꯈꯤꯗꯕꯒ ꯈꯔ ꯂꯩꯔꯒ ꯅꯪ ꯑꯃꯨꯛ ꯅꯊꯟꯗ ꯁꯤꯖꯔꯝꯃꯤ ꯇꯥꯈꯤ ꯃꯗꯨ ꯀꯝꯗꯧꯅꯅꯣ ꯑꯩꯉꯣꯟꯗ ꯋꯥꯔꯤꯁꯤꯡꯗꯨ ꯂꯤꯌꯣ ꯑꯩ ꯇꯥꯅꯤꯡꯉꯤ ꯃꯩꯅꯧꯗꯣ ꯐꯩꯖꯥꯎꯗ ꯌꯦꯡꯂꯒ ꯂꯤꯔꯒꯦ ꯉꯁꯤꯗꯤ ꯇꯥꯕꯤꯅꯕ ꯀꯅꯥ ꯂꯩꯇ꯭ꯔꯕ ꯑꯩꯒꯤ ꯋꯥꯔꯤꯁꯤ ꯍꯤꯡꯂꯤꯉꯩ ꯑꯩꯒꯤ ꯋꯥꯕꯨ ꯀꯅꯥꯅꯁꯨ ꯇꯥꯕꯤꯅꯕ ꯂꯩꯇꯕꯗꯒꯤꯅꯦ ꯑꯩ ꯊꯋꯥꯏ ꯊꯥꯈꯤꯕꯅꯤ ꯉꯁꯤꯗꯤ ꯇꯥꯗꯗ ꯂꯣꯏꯅ ꯍꯥꯏꯔꯒꯦ ꯁꯤ ꯍꯥꯏꯔꯒ ꯃꯩꯅꯧꯗꯨ ꯋꯥꯔꯤ ꯂꯤꯕ ꯍꯧꯔꯛꯏ ꯃꯩꯅꯧꯒꯤ ꯃꯄꯨꯔꯣꯏꯕ ꯇꯨꯅꯥꯟꯗꯨ ꯃꯃꯥ ꯃꯄꯥꯅ ꯅꯥꯏꯇꯣꯝ ꯄꯣꯛꯆꯕ ꯃꯆꯥꯅꯤ ꯍꯥꯏꯗꯅ ꯊꯕꯛ ꯃꯅꯥ ꯑꯃꯠꯇ ꯁꯨꯍꯟꯗ ꯀꯦꯅ ꯃꯧꯅ ꯌꯣꯛꯂꯛꯄꯅꯤ ꯑꯗꯨꯃꯛꯅ ꯃꯃꯤꯡ ꯐꯥꯎꯕ ꯇꯨꯅꯥꯟ ꯀꯧꯔꯝꯕꯅꯤ ꯃꯃꯥ ꯃꯄꯥꯅ ꯂꯩꯈꯤꯗ꯭ꯔꯕ ꯃꯇꯝꯗ ꯏꯃꯨꯡꯒꯤ ꯊꯧꯗꯥꯡ ꯄꯨꯝꯕ ꯃꯥꯒꯤ ꯀꯣꯛꯊꯛꯇ ꯊꯥꯡꯒꯠꯂꯛꯄꯗꯒꯤ ꯇꯨꯅꯥꯟ ꯈꯥꯡꯕ ꯂꯥꯛꯄ ꯉꯝꯗ꯭ꯔꯗꯨꯅ ꯌꯨꯗ ꯇꯥꯏꯅꯗꯨꯅ ꯌꯨꯝꯒꯤ ꯅꯨꯄꯤ ꯑꯉꯥꯡ ꯍꯟꯅ ꯌꯦꯡꯗ ꯂꯩꯈꯤꯕꯅꯤ ꯃꯩꯅꯧ ꯃꯥꯗꯤ ꯃꯄꯨꯔꯣꯏꯕꯅ ꯌꯨ ꯉꯥꯎꯗꯨꯅ ꯂꯩꯈ꯭ꯔꯕꯁꯨ ꯃꯋꯥ ꯃꯄꯨꯔꯣꯏꯕ ꯐꯠꯇꯦ ꯍꯥꯏꯗꯨꯅ ꯍꯨꯟꯇꯣꯛꯂꯝꯕ ꯌꯥꯗꯕꯅꯤꯅ ꯅꯣꯡꯃꯒꯤ ꯑꯐꯪꯕ ꯊꯕꯛ ꯁꯨꯔꯨꯔꯒ ꯆꯥꯛꯈꯨꯝ ꯃꯩ ꯃꯨꯠꯇꯅꯕ ꯍꯥꯏꯗꯅ ꯄꯨꯛꯆꯥꯛꯀꯤ ꯂꯥꯟ ꯃꯥꯌꯣꯛꯅꯔꯤꯕ ꯌꯨꯝꯒꯤ ꯌꯨꯝꯕꯨꯔꯦꯝꯕꯤꯅꯤ ꯅꯣꯡꯃ ꯃꯩꯅꯧꯅ ꯃꯤꯒꯤ ꯂꯧ ꯌꯩꯔꯨꯕ ꯍꯜꯂꯛꯄꯗ ꯃꯄꯨꯔꯣꯏꯕ ꯇꯨꯅꯥꯟꯒꯤꯅꯤ ꯍꯥꯏꯗꯅ ꯊꯝꯂꯝꯕ ꯆꯥꯛꯇꯨ ꯃꯆꯤ ꯂꯦꯡꯗ ꯀꯨꯞꯂꯒ ꯑꯗꯨꯝ ꯂꯩꯔꯝꯕꯗꯨꯗ ꯃꯩꯅꯧꯅ ꯍꯩꯃꯥ ꯍꯧꯖꯤꯛꯐꯥꯎ ꯆꯪꯉꯛꯇ꯭ꯔꯤꯕꯖꯥꯠꯂꯅꯦ ꯆꯥꯛꯁꯤ ꯆꯥꯔꯝꯗ꯭ꯔꯤꯌꯦ ꯑꯩ ꯆꯥꯊꯣꯛꯑꯒꯦꯗ ꯂꯥꯝꯕꯅ ꯂꯣꯏꯔꯦ ꯍꯣꯔꯦꯟ ꯃꯥ ꯍꯜꯂꯛꯂꯒ ꯆꯥꯖꯔꯅꯤ ꯃꯆꯤꯟꯗ ꯋꯥ ꯈꯔꯗꯣ ꯍꯥꯏꯔꯝꯂꯒ ꯃꯩꯅꯧꯗꯨ ꯃꯥꯒꯤ ꯆꯥꯛꯇꯨ ꯊꯥꯡꯊꯔꯒ ꯆꯥꯕ ꯍꯧꯕꯗ ꯉꯥꯏꯔꯤ ꯂꯩꯀꯥꯏꯒꯤ ꯑꯉꯥꯡ ꯑꯃ ꯀꯟꯅ ꯂꯥꯎꯗꯨꯅ ꯆꯦꯜꯂꯛꯇꯨꯅ ꯃꯥꯕꯨ ꯀꯧꯔꯔꯤ ꯑꯉꯥꯡꯗꯨꯅ ꯏꯗꯣꯝꯆꯥ ꯀꯀꯥ ꯇꯨꯅꯥꯟꯗꯣ ꯂꯩꯔꯛ ꯃꯆꯤꯟꯒꯤ ꯈꯣꯡꯕꯥꯟꯗꯨꯗ ꯃꯈꯣꯡꯅ ꯁꯨꯖꯤꯜꯂꯒ ꯇꯥꯔ ꯂꯩꯔꯝꯃꯦ ꯂꯩꯀꯥꯏ ꯃꯤ ꯂꯣꯏ ꯂꯩꯍꯧꯔꯦ ꯅꯪꯁꯨ ꯂꯥꯛꯑꯣ ꯁꯤ ꯍꯥꯏꯔꯝꯂꯒ ꯑꯉꯥꯡꯗꯣ ꯀꯟꯅ ꯆꯦꯟꯈꯤ ꯃꯩꯅꯧ ꯃꯥꯗꯤ ꯀꯝꯗꯧꯔꯤ
Nasaymakay wana tabag sururaga saksaku mamahukpada ngairi hayram liba paudu taabada masyado layba yada pakat na selaktuna masuyeng lubani ure tunangi asiba haksang duda kongban duda yung silaga musin muna taraga layribado madu ubada maynaw adumak wantakri kona maynaw na wakalak padadi tunangi mataw ngamsuloy ramli laykay gi alamana yenguhay ibema maynaw napuro iba laytre hayna na nangi kana laytre kan gano ay koy sulayri laykay sida layriba nasi nandun nakura mayamse nangi su kana natte satki ba mana sakra na lehawri ba nangdi wakal pataw ko hausikti mangani layhungi suratki wakanarasi nang sunasado kem tawdradi sumna makoisin da wari watay sana duna mayam sang na usin na sinna tunangi surat sunkay noong mayum duda laykay tangna nalayba tunangi marupto lakli aduga mayo ibiyama maynaw bulay bro imungdagi maynaw do toglakli fida maputoglak aduga tada kadayda sa piro bano sida hekta lingkapiro aysa noygi makarom da tabag amalaklang banini halakpa sida lambi tuwe na hekta sanglakpani oo tada ado maynaw nang muna tanda layrida niya haydi laykaygi miga amata nanggi sida laytabra sini maynaw nungaytana hoy tada ay itanda layse laykaygi mido aygida ahing lekpa haybado aygi budi yampay aduba makoysu mayumdu huntoklamlaga migida kaysu layning poteda aduna ayna bom tuna naabasu natabanina niya itanda sum laysege na laybani o payda natanda laybani hena tada karibo ha ayna haydi nang namito ta yeningrido haybanida lakpiri kay pay lakpidaba numitadi nangsu hena nungayroy aduna natanda sum laybasina pay haybanida hoy tada aduni ayna kanjarisisu 파레파레도 다 파버기 수없이디 가람 깐다 따라 판칼락버기 망아니 판바시다 따레 따다 아랑도 외로보이 칼리냐 다 파질락바수 강어로이 했다 아도 낭보 뽀짜이디 라이브 하우라브로 하우사드리다 따다 한타키 우수없이디냐 미얌나 따우다우수 나타바니나 나한 소라다 뽀짜이 방비라키바싱도 파나얌나 레미 adu seng na usopini na kai aduna potchay di mana masing khara nattana lainingay layti o phare adu yamdi lupa sahum silok silo lagi potchay laybada hapchil mayna ungak na nupa adu di yingi kay gisiyal no tada ay lawsero lagi potchay laybado budi lupa yang kayong puna yan tada gidu di siyal yamalli adu da nattana ay lawbang amjaro karino ni mayna nabung na nungsi na piraga nang na law yadridia lagi potchay laybado nang na mingondagi lawraroy lepkrasyo niya ay na piriba silsina nangi awat apalaysyaw niya ay su nangi ang amamateng panggay maynaw do nupadogi mawong do da sawratli maynaw tada na ay gimateng pangbibagi maramlayti ipuroy bagati na ba ni haybagi adok no mapadok lambilam kangda teng na bada kauna ba ni ado di natatan hayang kayum si dalakbigan si hayre na warabigan misi na ngangli si kayno kanda kay kunjodo mamay ikay gidi layta amuk sumakha tarakli maynaw kayno niya nang nadupingido bo ay si kananat tinay marupto nando itaw sana bagiwani ay na uda kay halibani niya ay na suhing ngay yam na nung si jarak pamarop ni ado na bu nang say magi loy na bini kananatik handa mating pangitaw ba niya ipuroy babu hanjin pandunang ngangbira no tada maynaw ay siya lukrabi oiras kanagi sumaral aremba sikiya mapawlaw seroy yare tada yawbiro mina uraga ay panahay biro kuire tada na laklisi maynaw nanggi sibu ay taliro ay na nang nung sida na laklaga tada ngihag pambikidra ay tabak kita loisin jarukigi pare nga sigidi nang tabak layri haybanina kuwa namuk laklagi maynaw tada siya si paibiko tambirong gano maynaw nanggise ay wikaiba pirira niya kunjo na siyang gaudagi lawtukraba siyal di niya amuk hanjande ko si hayramlaga hatu sat kay maynaw sauning na yeng do na lehawi
ꯁꯦꯜꯗꯨ ꯈꯨꯟꯀꯠꯂꯒ ꯃꯇꯥꯡ ꯆꯥꯕꯗ ꯁꯣꯏꯗꯅ ꯀꯨꯟꯖꯣꯗ ꯄꯤꯔꯒꯦ ꯈꯟꯅ ꯏꯃꯨꯡ ꯆꯪꯈ꯭ꯔꯦ. ꯉꯁꯥꯏꯗꯒꯤ ꯇꯧꯔꯤꯕꯁꯤꯡꯗꯣ ꯂꯞꯇꯛꯅ ꯌꯨꯝꯊꯪꯅꯕ ꯅꯨꯄꯤꯗꯨꯅ ꯌꯦꯡꯂ ꯂꯩꯔꯝꯕꯅꯤ. ꯅꯨꯄꯤꯗꯨꯁꯨ ꯃꯥꯏꯅꯧ ꯆꯪꯈꯤꯕꯒ ꯏꯃꯨꯡ ꯆꯪꯈ꯭ꯔꯤ. ꯃꯇꯝꯗꯤ ꯁꯨꯝ ꯍꯧꯈꯤ. ꯃꯥꯏꯅꯧꯒꯤ ꯃꯄꯨꯔꯣꯏꯕ ꯇꯨꯅꯥꯟꯒꯤ ꯊꯥ ꯐꯔꯛꯄꯒꯤ ꯎꯁꯣꯞꯁꯨ ꯌꯧꯔꯛꯂꯤ. ꯃꯥꯏꯅꯧ ꯀꯩꯊꯦꯜꯗ ꯄꯣꯠ ꯆꯩ ꯈꯔ ꯂꯩꯔꯨꯒꯦ ꯍꯥꯏꯗꯅ ꯊꯣꯛꯂꯛꯄꯅꯤ. ꯉꯁꯤꯁꯨ ꯀꯨꯟꯖꯣꯗꯣ ꯂꯝꯕꯤꯗ ꯂꯦꯞꯇꯨꯅ ꯃꯥꯕꯨ ꯀꯧꯔꯛꯂꯤ. ꯃꯥꯏꯅꯧ, 우소기 뽀짜이 레이블 락리브로. 마이너우도 이하이 하이나다나 군조데 예행이 아두가 허이 따다 아도 마땅 사링아이 따드기 시어세 빠이비고 거리기 시어노네 나한 따드나 탐비란 버드네 히로 마이너우 낭 시디 온토 온토빠 하우직파우 시어도 탐질로네 낭보 아이는 낭 뭉시다나 비란 번이냐 빠실로 다 시행능가 시디 마이너우 샤우능마나 술로이리 아묵수 하이락리 따다 이부로이버 까이나바 타 파우 파드리 이부로이버기 뿔로이 기버기 마이딴 폭사잉의 따다나 아이기 용달락 비라가 시얼 탐비라미시야 가리 칼라가노 아이부까 나라이티 칸나라 예 마이노 낭시디 라이만 나복실 비하이 영호 낭쇼 나하니 낭이 아와바도 아이는 우르버기 아도 마땡이 띵똥나버니 시다 낭나 아이부 람란바 몽웅 칼리라냐 까이노 따다나 하이비닝니버 시버 마이노 아이는 낭부 간절학바시야 사이야미 아두부 아이는 한카이 낭원다 하이디 마람디 낭니 나부로이버 라이바니나 아두부 마쇼 라이벅 티드나 라이키드레 하우식티 아이는 낭니 나띵 카라드 오이르수 빵닝이 하나디 또나 라이바니나냐 아이는 낭이 아와부 우라바슈 가리수 따우방한디 하우식티 낭기 까나 라이바 나트레 하이드나냐 낭이 용두다 또 수원만 수원을 라이바도 아이응방 남대냐 마이나우 사우나 막 하식 라가 군조데 옌라이 아두가 아이기 이쁘로이바 까나나 핫바나띠 낭나 핫바니 아이나 까리기 강와이 셀라이 따박이 마이나 nga우링아이 까리수 따우사람다바 이쁘로이바다 낭나 하우라가 유피탁단 이우달라이 수한누나 니사기 마야이나 핫키바니 하우식기 아이부수 아목 핫라게 칸나 낭나 실리바 나트라 군조도 마이나우나 아돔나 하이락바두다 이아 따오르가 라이 아두가 그이론에 낭나 하이리도바 아이 농마타 마두 칼루데고 아목 하나 아이기 용다 공을 따라까나 세 낭기 아리마 셀실록실로 아이나 빰니 칸브라 시야 아이나 셀도 군조기 마쿠따 비리ngay 마그나 사일락 미나바 용탕나바 누피야도나 마기 만학상락바가 마파 짭짜나리 누피도 와디 ngang 마라우 라이나 군조가 마이나우가데 예니 아두가 마코이 아니 마용다 할락미나리 누피도나 나한 우키바 ngasi kaitialda thengakhiba singdo laikai sarasana pau hinjinna tamkhri laikai de summi khangde lali khangde wa launakri mapuroiba sikhiba tha phadri mainaudu nupa koinarena paudu khajik mainauchu tarabani manumida ngama mainauna kon fenglingai konjodo mainaugi yum maningdal lumlaga lairambani mak tuminna sanglaktuna 마이노우도 답나 까오락리 군조나 마이노우도 캉프레 강남ang tulay thorakpani uri 군조나 마기 동델랩 람바도 마이노우 깐나 라오리 레카이 후란 바짱레 우파이 레이타 군조도 마욤 땀나 시엔키 레카이 미함 짱나나 꼬이티 티리 팡락 따바데기 미 카라디 마욤 안나크리 누피 카랄레 아우거도나 숨나 하이락리 마이노우가 시디에 나시에 호이 와 카라 하이게 잉, 낭디로 크라비니도 아두네 베마 콩탕도 하이나 싱나 쳇다바 야로이도 누피 낭나 용시다 누빠나 하 따라이니 헥트 상한가노 파나토 난기 마룩 오이라슈 마두 파자바 나때도 노이네 마농다 야나라슈 라이카이 하이바마디 팔리바니네냐 라이카이 시센탄바디 야로이냐 마이나우도 마라우디 라이타 막 마마이도 ngang 상강나 논타두나 라이키 누피야마 나무 쿰랍리 탕나바 라이카이기 군조 하이브라 까이노 마라우 마싱 라이레나 묵샤바 누파마 라이다이 아두수 누멧 쿠딩기 스와이시다 마람 라이다 꼬이스 짰다나 라이라바니 미나 마메 얌나나라바니 단 사드라디 마둠 오이람니 마이나우도 누피도 디양아이 마이나우 라이카이 미암나 라나 우키바두다 생토게 칸 와앙앙바 호락바가 마얌두나 마기 오이바와 카라 낭남라가 마이나우기 와도 까나나 수타비나바 라이다 마욤다 하나크리 마이나우 마푹닝 농시베 헬락바다기 이몽 쌍라가 마기 가두다 타우리 야안두나 마탄다 시자키
ꯋꯥꯔꯤꯁꯤꯡꯗꯨ ꯂꯤꯕ ꯂꯣꯏꯔꯛꯄꯗ ꯃꯩꯅꯧꯒ ꯐꯩꯖꯥꯎꯒꯗꯨ ꯑꯣꯟꯁꯤꯟꯅꯔꯒ ꯍꯦꯛꯅ ꯀꯞꯃꯤꯟꯅꯔꯤ. ꯐꯩꯖꯥꯎꯅ ꯃꯇꯝꯗꯨꯗ ꯅꯪꯒ ꯑꯩꯒ ꯉꯁꯤꯒꯤ ꯑꯁꯤꯒꯨꯝ ꯈꯪꯅ ꯇꯤꯟꯅꯔꯝꯂꯗꯤ ꯅꯪꯒꯤ ꯄꯨꯟꯁꯤ ꯍꯤꯡꯂꯝꯕꯁꯨ ꯌꯥꯏꯀꯣ. ꯃꯩꯅꯧꯅ ꯇꯣꯛꯄꯤꯔꯣ ꯗꯥꯗꯥ, ꯑꯩ ꯊꯃꯣꯏꯁꯤ ꯄꯨꯕ ꯉꯝꯗ꯭ꯔꯤ. ꯐꯔꯦꯁꯤ ꯍꯧꯖꯤꯛꯇꯤ ꯅꯪꯒꯤꯗꯃꯛ ꯑꯩ ꯂꯩꯔꯤꯁꯤꯗꯤ. ꯂꯥꯛꯅꯤꯡꯕ ꯂꯥꯛꯆꯁꯅꯨ, ꯑꯩꯅ ꯅꯪꯒꯤꯗꯃꯛ ꯂꯦꯞꯀꯅꯤ. ꯑꯗꯨꯒ ꯀꯨꯟꯖꯣꯕꯨꯁꯨ ꯑꯩꯅ ꯃꯇꯤꯛ ꯆꯥꯅ ꯂꯃꯟ ꯈꯨꯝꯒꯅꯤ. ꯃꯩꯅꯧꯅ ꯀꯨꯟꯖꯣꯗꯤ ꯑꯩꯅ ꯅꯍꯥꯟꯅ ꯂꯃꯟ ꯈꯨꯝꯈ꯭ꯔꯤ. ꯐꯩꯖꯥꯎ ꯉꯛꯅ ꯀꯔꯝꯅ? ꯃꯥꯅ ꯂꯝꯕꯤꯗ ꯅꯨꯃꯤꯗꯥꯡ ꯍꯜꯂꯛꯄꯗꯅꯦ, ꯃꯈꯣꯡ ꯃꯈꯨꯠ ꯑꯅꯤꯃꯛ ꯑꯩꯅ ꯄꯥꯏꯔꯒ ꯆꯤꯡꯕꯗ ꯂꯣꯏꯅ ꯂꯩꯊꯦꯛꯇꯅ ꯃꯄꯨꯟꯁꯤꯒꯤ ꯁꯣꯏꯅꯥꯏꯗꯨꯅ ꯍꯧꯒꯠꯄ ꯆꯠꯄ ꯉꯝꯂꯣꯏꯗꯕ ꯃꯑꯣꯡꯗ ꯊꯝꯈ꯭ꯔꯤ. ꯐꯩꯖꯥꯎꯗꯨ ꯈꯨꯕꯥꯛꯀ ꯀꯟꯅ ꯈꯨꯔꯛꯏ. ꯑꯗꯨꯒ ꯇꯁ ꯀꯝꯗꯧꯏ ꯑꯗꯨꯅꯤꯗꯅ. ꯃꯩꯅꯧꯗꯨ ꯅꯣꯛꯐꯦꯠꯀ ꯇꯧꯁꯩ. ꯑꯗꯨꯒ ꯇꯞꯅ ꯍꯥꯏꯔꯛꯂꯤ. ꯗꯥꯗꯥ, ꯅꯣꯡꯁꯤ ꯉꯥꯟꯗꯧꯔꯤ. ꯌꯨꯝꯗ ꯆꯪꯕꯤꯔꯣ. ꯍꯣꯔꯦꯟ ꯅꯨꯃꯤꯗꯥꯡꯁꯨ ꯑꯩ ꯉꯥꯏꯖꯔꯝꯒꯦ. ꯑꯁ, ꯑꯣꯟꯊꯣꯛꯅ ꯊꯨꯅ ꯑꯍꯤꯡꯁꯤ ꯍꯧꯈꯤꯗ. ꯉꯁꯤꯗꯤ ꯐꯔꯦ, ꯅꯪꯁꯨ ꯃꯐꯝ ꯆꯥꯕ ꯑꯃꯗ ꯂꯩꯖꯍꯧꯔꯣ. ꯅꯈꯣꯡ ꯑꯅꯥꯕꯗꯣ ꯑꯩ ꯍꯣꯔꯦꯟ ꯏꯁꯤꯡ ꯑꯁꯥꯕꯒ ꯊꯨꯝꯒ ꯄꯨꯊꯣꯔꯛꯀꯦ, ꯍꯤꯒꯥꯏ ꯌꯩꯅꯕ. ꯁꯤ ꯍꯥꯏꯔꯝꯂꯒ ꯐꯩꯖꯥꯎꯗꯨ ꯏꯃꯨꯡ ꯆꯪꯈ꯭ꯔꯤ. ꯃꯩꯅꯧ ꯃꯥꯁꯨ ꯃꯐꯝꯗꯨꯗꯒꯤ ꯊꯣꯛꯂꯛꯇꯨꯅ ꯎꯃꯪ ꯋꯥꯃꯪ ꯀꯅꯥꯁꯨ ꯆꯪꯅꯗꯕ ꯃꯐꯝ ꯑꯃꯗ ꯂꯣꯠꯅ ꯁꯥꯊꯣꯛꯇꯨꯅ ꯂꯩꯈ꯭ꯔꯦ. ꯃꯇꯝ ꯈꯔ ꯍꯧꯈ꯭ꯔꯦ. ꯅꯣꯡꯃ ꯐꯩꯖꯥꯎꯗꯨ ꯃꯃꯥꯟꯅꯕꯒꯤ ꯃꯆꯥꯒꯤ ꯏꯄꯥꯟꯒꯤ ꯁꯦꯕꯥꯎ ꯄꯤꯕ ꯂꯥꯛꯂꯝꯃꯤ ꯍꯥꯏꯗꯅ ꯅꯨꯃꯤꯠ ꯇꯥꯔꯝꯗꯥꯏ ꯌꯨꯝꯗꯒꯤ ꯊꯣꯔꯛꯂꯒ ꯆꯠꯈ꯭ꯔꯤ. ꯁꯣꯝꯗꯅ ꯉꯁꯥꯏꯗꯒꯤ ꯃꯅꯤꯡꯒꯤ ꯋꯥꯇꯣꯟꯗꯨꯗ ꯅꯞꯂꯒ ꯂꯩꯔꯝꯕ ꯃꯩꯅꯧꯗꯨ ꯐꯩꯖꯥꯎꯅ ꯃꯐꯤ ꯅꯥꯟꯅ ꯁꯦꯠꯂꯒ ꯆꯠꯈꯤꯕꯗꯨꯗ ꯀꯂꯛ ꯈꯝꯕꯜ ꯃꯩꯅ ꯆꯥꯛꯍꯧꯔꯤ. ꯑꯁ, ꯀꯩꯅꯣꯅꯦ ꯉꯁꯤꯗꯤ? ꯇꯥ ꯐꯩꯖꯥꯎꯁꯤ ꯌꯥꯝ ꯐꯖꯩ ꯍꯥꯏꯕ. ꯃꯁꯥꯅ ꯅꯥꯜꯂꯤꯕ, ꯅꯍꯥꯟꯈꯩꯗꯤ ꯋꯥꯎꯔꯞ ꯇꯧꯅ ꯃꯨꯖꯥꯎ ꯆꯥꯎꯕꯅꯤ. ꯉꯁꯤꯗꯤ ꯃꯁꯝ ꯃꯅꯥꯀꯥꯁꯦ ꯁꯟꯅ ꯂꯦꯛꯄꯒꯨꯝꯅ ꯁꯤꯠ ꯅꯥꯟꯅ ꯍꯥꯠꯂꯒ ꯆꯠꯈ꯭ꯔꯦꯕ. ꯑꯇꯣꯞꯄ ꯅꯨꯄꯤꯅꯒ ꯄꯥꯝꯈ꯭ꯔꯗꯤ ꯑꯩꯗꯤ ꯀꯝꯗꯧꯅꯤ? ꯃꯩꯅꯧ ꯃꯆꯤꯜꯗ murum ꯁꯣꯜꯂꯤꯉꯩ ꯇꯟꯖꯥꯗꯨꯗ ꯏꯕꯣꯆꯧꯕꯗ ꯃꯅꯤꯡ ꯊꯣꯡꯗꯨ ꯍꯥꯡꯂꯒ ꯈꯨꯖꯥꯝ ꯍꯩꯗꯣꯛꯀꯦꯅ ꯊꯣꯛꯂꯛꯏ. ꯃꯩꯅꯧ ꯏꯕꯣꯆꯧꯗ ꯌꯦꯡꯂꯒ ꯃꯁꯤꯒꯤ ꯍꯅꯨꯕꯁꯦ ꯈꯪꯅꯤ ꯉꯁꯤꯗꯤ ꯂꯃꯟ ꯈꯨꯝꯒꯦꯕ. ꯃꯥꯅ ꯑꯩꯒꯤ ꯅꯨꯄꯥꯗ ꯅꯍꯥꯟ ꯁꯨꯝꯆꯤꯟꯅ ꯀꯟꯈꯤꯕꯅꯤ. ꯑꯩꯅ ꯉꯁꯤ ꯃꯥ ꯇꯝꯅꯒꯦꯕ. ꯁꯤ ꯍꯥꯏꯔꯝꯂꯒ ꯃꯩꯅꯧꯗꯨ ꯁꯦꯛꯄꯤ ꯑꯣꯏꯅ ꯑꯣꯟꯊꯣꯛꯈ꯭ꯔꯤ. ꯑꯗꯨꯒ ꯏꯕꯣꯆꯧꯒꯤ ꯃꯄꯥ ꯇꯝꯅ ꯀꯟꯅ ꯈꯣꯡꯂꯒ ꯄꯥꯏꯁꯤꯜꯂꯛꯏ. ꯏꯕꯣꯆꯧꯗꯨ ꯁꯦꯛꯄꯤꯒꯤ ꯃꯈꯣꯜ ꯇꯥꯕꯗ ꯈꯪꯄ꯭ꯔꯦꯛ ꯈꯪꯅ ꯌꯦꯡꯂꯛꯄꯅꯤ. ꯃꯥꯒꯤ ꯃꯃꯥꯏ ꯃꯄꯥꯗ ꯀꯟꯅ ꯄꯥꯏꯁꯤꯜꯂꯛꯄꯗꯨꯗ ꯃꯈꯨꯠꯅ ꯄꯥꯏꯔꯝꯕ ꯀꯣꯝꯄꯥꯛ ꯃꯆꯥꯗꯨꯗ ꯌꯥꯎꯔꯤꯕ ꯈꯨꯖꯥꯝꯗꯨ ꯈꯪꯕꯣꯏ ꯀꯔꯤꯕꯣꯏ ꯁꯦꯛꯄꯤꯗꯨꯒꯤ ꯃꯁꯥꯗ ꯄꯨꯂꯞ ꯍꯦꯛꯇ ꯍꯩꯖꯤꯜꯂꯤ. ꯑꯗꯨꯒ ꯀꯗꯥꯏꯗꯒꯤ ꯁꯦꯛꯄꯤꯅꯣꯅꯦ ꯍꯧꯖꯤꯛꯄꯣ? ꯁꯦꯛꯄꯤ ꯄꯥꯏꯁꯤꯜꯂꯛꯑꯗꯤ ꯌꯨꯝꯁꯦ ꯃꯥ ꯂꯩꯕ ꯑꯃꯨꯛ ꯍꯧꯔꯛꯑꯅꯤ. ꯃꯥ ꯍꯦꯛ ꯂꯩꯕꯗ ꯑꯩꯗꯤ ꯑꯍꯤꯡ ꯇꯨꯝꯗꯅ ꯍꯣꯠꯇꯧꯔꯤꯕꯅꯤ. ꯁꯤ ꯍꯥꯏꯔꯝꯂꯒ ꯁꯦꯛꯄꯤꯗꯣ ꯀꯗꯣꯝ ꯄꯥꯏꯈ꯭ꯔꯦꯗꯅ ꯀꯣꯏꯊꯤ ꯊꯤ. ꯎꯔꯛꯇꯕꯗꯨꯗ ꯂꯩꯇ꯭ꯔ ꯃꯥꯜꯂꯦ ꯈꯟꯅ ꯏꯃꯨꯡ ꯆꯪꯈ꯭ꯔꯦ. ꯁꯣꯝꯗꯅ ꯃꯩꯅꯧꯗꯣ ꯎꯖꯥꯎ ꯑꯃꯒꯤ ꯃꯔꯨꯝꯗ ꯂꯣꯠꯂꯒ ꯁꯥꯎꯅꯤꯡꯅ ꯃꯆꯤꯜꯗ murum ꯁꯣꯜꯂꯤ. ꯑꯩꯒꯤ ꯂꯥꯏꯕꯛꯁꯤꯗꯤꯅꯦ, ꯅꯨꯡ ꯑꯃ ꯄꯥꯏꯔꯒ ꯀꯣꯛꯁꯤ ꯍꯟꯖꯤꯟ ꯌꯩꯁꯟꯕ. ꯃꯁꯤꯒꯤ ꯍꯅꯨꯕꯁꯦ ꯀꯌꯥꯗꯅꯣ ꯌꯦꯡꯉꯣꯕ. ꯑꯩꯅꯗꯤ ꯃꯥꯕꯨ ꯀꯤꯍꯟꯒꯦꯅ ꯀꯣꯏꯇꯥꯟ ꯇꯥꯟꯅꯒꯦ ꯇꯧꯔꯒ ꯃꯥꯅ ꯑꯣꯏꯅ ꯈꯨꯖꯥꯝꯁꯤ ꯃꯥꯏꯁꯤꯗ ꯍꯩꯖꯜꯂꯛꯑꯦꯕ. ꯍꯧꯖꯤꯛꯄꯨ ꯑꯩꯕꯨ ꯏꯔꯨ ꯑꯃꯨꯛ ꯂꯨꯔꯨꯈꯤꯒꯗ꯭ꯔꯣ? ꯂꯨꯊꯣꯛꯎꯕꯅ ꯐꯅꯤ. ꯅꯠꯇ꯭ꯔꯗꯤ ꯑꯩ ꯉꯁꯤ ꯃꯥꯏ ꯃꯤꯠꯁꯤ ꯃꯣꯔꯣꯛ ꯁꯥꯔꯒ ꯑꯗꯨꯝ ꯂꯩꯔꯅꯤ. ꯁꯤ ꯍꯥꯏꯔꯝꯂꯒ ꯃꯩꯅꯧꯗꯨ ꯐꯩꯖꯥꯎ ꯍꯣꯏꯒꯤ ꯄꯨꯈ꯭ꯔꯤꯗꯨ ꯇꯝꯅ ꯂꯥꯛꯏ. ꯑꯗꯨꯒ ꯐꯖꯅ ꯏꯔꯨꯖꯊꯣꯛꯈ꯭ꯔꯤ. ꯏꯔꯨꯖꯕ ꯂꯣꯏꯔ ꯐꯥꯎꯕ ꯐꯅ ꯀꯨꯏꯅ ꯐꯩꯖꯥꯎꯕꯨ ꯉꯥꯏꯔꯝꯕꯅꯤ. ꯂꯥꯛꯄ꯭ꯔꯥ ꯂꯥꯛꯇ ꯇꯧꯕꯗꯨꯗ ꯃꯩꯅꯧꯗꯨ ꯄꯥꯈꯠꯂꯛꯂꯤ. ꯃꯩꯅꯧ ꯎꯄꯥꯏ ꯂꯩꯇ ꯐꯩꯖꯥꯎ ꯍꯣꯏꯒꯤ ꯁꯨꯃꯥꯡꯗ ꯍꯧꯕ ꯅꯣꯕꯥꯞ ꯄꯥꯝꯕꯤꯗꯨꯒꯤ ꯃꯁꯥꯗꯨꯗ ꯃꯈꯣꯡꯗꯨ ꯊꯥꯊꯔꯒ ꯐꯝꯂꯦ ꯍꯥꯏꯔꯒ ꯃꯃꯥꯏꯗꯨ ꯏꯁꯨꯛ ꯁꯨꯛꯊ ꯃꯆꯤꯜꯗ ꯆꯨꯝꯅ ꯏꯁꯩ ꯉꯪꯂꯛꯂꯤ. ꯍꯨꯟꯇꯣꯛꯄꯤꯔꯝꯂꯦ ꯂꯃꯈꯥꯡꯗ ꯂꯩꯔꯣꯏ ꯀꯅꯥ ꯑꯩꯕꯨ ꯅꯨꯡꯁꯤꯕ. ꯀꯤꯖꯩꯅꯦ ꯑꯩꯗꯤ ꯅꯨꯡꯁꯤꯒꯤ ꯃꯩꯆꯥꯛ ꯇꯝꯕꯤꯔꯝꯅꯨ ꯅꯧꯖꯔꯤꯕꯤ ꯑꯩꯕꯨ. ꯏꯁꯩꯗꯨ ꯁꯛꯅ ꯃꯃꯤꯠꯇꯨ ꯇꯞꯅ ꯌꯦꯡꯂꯛꯄꯗꯨ ꯎꯔꯤ. ꯐꯩꯖꯥꯎꯗꯨ ꯌꯨ ꯉꯥꯎꯕꯒꯤ ꯃꯁꯥꯗꯨ ꯍꯥꯏꯔꯤ ꯇꯧꯔꯒ ꯂꯥꯛꯄꯗꯨ. ꯃꯗꯨ ꯎꯕꯗ ꯃꯩꯅꯧꯗꯨ ꯏꯁꯩ ꯁꯛꯂꯝꯕꯗꯨ ꯂꯦꯞꯂꯒ ꯇꯥ ꯐꯩꯖꯥꯎ ꯍꯥꯏꯗꯨꯅ ꯆꯦꯟꯁꯤꯜꯂꯛꯂꯒ ꯐꯩꯖꯥꯎꯒꯤ ꯃꯁꯥꯗꯨ ꯄꯥꯏꯔꯒ ꯅꯣꯝꯃꯤ. ꯑꯗꯨꯒ ꯅꯪ ꯑꯩꯕꯨ ꯀꯨꯏꯅ ꯊꯥꯗꯣꯛꯇꯨꯅ ꯆꯠꯈ꯭ꯔꯤꯕꯁꯤ ꯀꯔꯤꯒꯤꯅꯣ? ꯅꯪ ꯑꯇꯣꯞꯄ ꯅꯨꯄꯤ ꯑꯃ ꯂꯩꯔꯕ꯭ꯔꯣ ꯇꯥꯗꯥ? ꯁꯤ ꯍꯥꯏꯔꯒ ꯐꯩꯖꯥꯎꯒꯤ ꯃꯁꯥꯗꯨ ꯈꯔ ꯀꯟꯅ ꯅꯣꯝꯕꯗ ꯐꯩꯖꯥꯎꯗꯨ ꯈꯣꯡꯐꯝ ꯆꯥꯍꯧꯗ ꯃꯅꯤꯡꯗ ꯂꯣꯡꯅ ꯍꯥꯏꯊꯈ꯭ꯔꯤ. ꯃꯩꯅꯧꯁꯨ ꯃꯃꯤꯠ ꯃꯅꯥ ꯂꯪꯊꯣꯛꯂꯒ ꯐꯩꯖꯥꯎꯅ ꯇꯨꯔꯤꯕꯗꯨ ꯍꯨꯒꯠꯄꯤ. ꯑꯗꯨꯒ ꯐꯩꯖꯥꯎꯗꯨ ꯑꯣꯟꯁꯤꯜꯂꯒ ꯀꯩꯁꯨ ꯇꯧꯕꯤꯗ꯭ꯔꯕ꯭ꯔꯣ ꯇꯥꯗꯥ? ꯑꯩ ꯁꯣꯏꯈ꯭ꯔꯦ, ꯅꯅꯥꯎ ꯑꯣꯏꯕꯤꯕꯨ ꯉꯥꯛꯄꯤꯌꯨ.
ꯐꯩꯖꯥꯎꯗꯣ ꯃꯈꯣꯜꯒꯗꯣ ꯐꯥꯏꯔꯤ ꯌꯥꯔꯦ ꯀꯩꯁꯨ ꯁꯣꯛꯇꯦ ꯃꯥꯏꯅꯧ ꯏꯕꯦꯝꯃ ꯅꯪ ꯂꯧꯒꯦ ꯈꯟꯕ꯭ꯔꯕꯨ ꯑꯩ ꯁꯤꯐꯝ ꯅꯐꯝ ꯈꯪꯗꯅ ꯁꯤꯕ ꯇꯥꯔꯦ ꯃꯅꯤꯡ ꯊꯣꯛꯑꯦ ꯁꯥꯖꯤꯟꯗ ꯈꯔ ꯅꯞꯂꯝ ꯄꯨꯈ꯭ꯔꯤꯗ ꯏꯁꯤꯡ ꯁꯣꯛꯂꯤꯉꯩ ꯊꯣꯡꯒ꯭ꯔꯥ ꯃꯇꯣꯟꯗꯩ ꯈꯔ ꯀꯧꯔꯛ ꯋꯥꯄꯟꯗꯩ ꯋꯥ ꯃꯁꯥꯗ ꯌꯥꯜꯂꯒ ꯑꯩꯕꯨ ꯀꯧꯔꯒ ꯈꯔ ꯅꯣꯛꯁꯤꯜꯂꯛ ꯑꯁꯦꯡꯕ ꯑꯩꯗꯤ ꯍꯥꯏꯔꯤꯁꯤꯅꯤꯀꯣ ꯃꯩꯅꯧꯗꯣ ꯐꯩꯖꯥꯎꯗꯣ ꯑꯣꯟꯁꯤꯜꯂꯒ ꯍꯥꯏꯔꯤꯁꯤꯅꯗꯤ ꯅꯪ ꯑꯩꯕꯨ ꯅꯨꯡꯁꯤꯗꯦ ꯇꯥꯛꯄ ꯅꯠꯇ꯭ꯔꯣ ꯑꯩ ꯌꯨꯝꯁꯤꯗꯒꯤ ꯆꯠꯈ꯭ꯔꯣ ꯍꯥꯏꯕ꯭ꯔꯣ ꯁꯤ ꯍꯥꯏꯔꯒ ꯃꯅꯞꯇꯣ ꯊꯨꯠ ꯊꯨꯠ ꯂꯥꯎꯅ ꯆꯤꯡꯈꯠꯂꯛꯂꯒ ꯃꯩꯅꯧꯗꯣ ꯀꯞꯊꯣꯔꯛꯂꯤ ꯐꯩꯖꯥꯎꯅ ꯊꯦꯝꯖꯤꯟꯕꯤꯔꯛꯂꯤ ꯍꯦꯔꯥ ꯑꯩꯅ ꯍꯥꯏꯗꯤ ꯑꯍꯝ ꯈꯔꯗꯁꯨ ꯇꯧꯔꯣ ꯍꯥꯏꯕꯅꯤꯗ ꯑꯗꯨ ꯅꯪꯕꯨ ꯆꯥꯛꯀ ꯆꯥꯔꯕ꯭ꯔꯣ ꯆꯥꯔꯝꯈꯤꯔꯣꯏꯅꯦ ꯑꯩ ꯐꯤ ꯍꯣꯡꯉꯒꯅꯦ ꯅꯪꯒꯤ ꯆꯥꯛ ꯁꯔꯨꯛꯇꯣ ꯌꯦꯅꯈꯥꯗ ꯂꯣꯟꯅ ꯄꯨꯊꯣꯔꯛꯀꯦ ꯅꯪ ꯑꯗꯨ ꯆꯥꯔꯒ ꯑꯩꯕꯨ ꯉꯥꯏꯔꯝꯃꯨꯀꯣ ꯍꯣꯏ ꯉꯥꯏꯔꯝꯒꯦ ꯑꯗꯨ ꯀ꯭ꯋꯥ ꯄꯨꯔꯛꯇ꯭ꯔꯣ ꯁꯦ ꯇꯉꯥꯗ ꯍꯥꯞꯄꯝꯕ ꯀ꯭ꯋꯥ ꯐꯥꯎ ꯑꯩꯅ ꯂꯣꯏꯅ ꯈꯣꯝꯃꯒ ꯄꯨꯔꯛꯑꯕꯅꯤ ꯁꯤ ꯆꯥꯔꯣ ꯉꯁꯤꯗꯤ ꯐꯖꯅ ꯏꯍꯦ ꯀꯥꯎꯏꯍꯦ ꯁꯤꯅ ꯁꯨꯅꯨꯅꯦ ꯑꯩꯅ ꯍꯜꯂꯛꯄꯗ ꯂꯝꯕꯤꯗꯤ ꯂꯩꯔꯛꯄꯅꯤ ꯐꯩꯖꯥꯎꯗꯣ ꯀ꯭ꯋꯥꯁꯤꯡꯗꯣ ꯄꯤꯔꯝꯂꯒ ꯏꯃꯨꯡ ꯆꯪꯈ꯭ꯔꯤ ꯁꯣꯝꯗꯅ ꯏꯕꯣꯆꯧꯗꯣ ꯁꯥꯎꯅ ꯃꯆꯥ ꯍꯜꯂꯛꯄ ꯉꯥꯏꯔꯝꯕꯅꯤ ꯏꯕꯣꯆꯧꯅ ꯑꯩ ꯐꯩꯖꯥꯎ ꯀꯩꯅꯣ ꯅꯪꯅ ꯈꯜꯂꯤꯁꯦ ꯉꯁꯤꯗꯤ ꯆꯞ ꯆꯥꯕꯤ ꯋꯥ ꯑꯃ ꯉꯥꯡꯅꯁꯤ ꯀꯩ ꯋꯥꯅꯣ ꯄꯥꯕ ꯀꯩ ꯋꯥꯅꯣ ꯍꯥꯏꯗꯤ ꯀꯩꯅꯣ ꯍꯥ ꯅꯄꯥ ꯊꯣꯔꯥꯏ ꯃꯆꯥ ꯅꯄꯥ ꯑꯃ ꯂꯩꯔꯤ ꯍꯥꯏꯕꯒꯤ ꯎꯁꯤꯠꯄꯁꯨ ꯇꯧꯗꯕ ꯅꯊꯤꯕꯣꯡ ꯅꯌꯨꯗꯣ ꯇꯞ ꯇꯥꯅ ꯉꯥꯎꯔꯒ ꯍꯜꯂꯛꯄ ꯅꯪ ꯑꯩꯁꯦ ꯀꯩ ꯑꯣꯏꯅ ꯎꯏ ꯐꯩꯖꯥꯎꯗꯣ ꯃꯄꯥꯅ ꯉꯥꯡꯂꯛꯄꯗꯨꯗ ꯃꯆꯥꯗꯨ ꯆꯨꯝꯅ ꯂꯦꯞꯅꯕ ꯍꯣꯠꯅꯩ ꯑꯗꯨꯒ ꯄꯥꯕ ꯅꯆꯥ ꯉꯁꯤꯗꯤ ꯂꯥꯟꯖꯔꯤ ꯍꯌꯦꯡꯈꯩ ꯑꯃꯨꯛ ꯍꯟꯅ ꯇꯧꯖꯔꯔꯣꯏ ꯀꯔꯤ ꯇꯧꯖꯔꯔꯣꯏ ꯍꯥꯏꯁꯦ ꯀꯌꯥꯝ ꯌꯥꯝꯃꯦ ꯍꯥ ꯑꯗꯨꯒ ꯅꯪ ꯅꯨꯄꯤꯁꯦ ꯁꯨꯡꯊꯤ ꯊꯤꯔꯔꯣꯏ ꯍꯥꯏꯔꯤꯕ꯭ꯔꯥ ꯅꯪꯅ ꯃꯤꯒꯤ ꯂꯨꯍꯣꯡꯕ ꯆꯠꯄꯗꯒꯤ ꯍꯦꯟꯇꯣꯛꯇꯅ ꯏꯄꯥꯟ ꯆꯨꯔꯥ ꯀꯔꯟ ꯆꯠꯂꯤꯁꯦ ꯀꯌꯥꯝꯗꯤ ꯌꯥꯝꯃꯦ ꯍꯥ ꯅꯪꯒꯤ ꯁꯣꯔꯥꯠꯇ ꯂꯥꯛꯅꯕ ꯆꯠꯂꯤꯕ꯭ꯔꯥꯅꯤ ꯅꯪꯒꯤꯁꯤꯕꯣ ꯑꯁ ꯀꯩꯅꯣꯗ ꯄꯥꯕ ꯋꯥꯒꯤ ꯋꯥ ꯆꯨꯝꯅ ꯍꯥꯏꯕꯤꯌꯨꯗ ꯁꯣꯔꯥꯠ ꯀꯥꯏꯅ ꯑꯗꯨ ꯅꯨꯄꯤꯒꯤ ꯋꯥꯗꯤ ꯑꯩꯅ ꯄꯨꯁꯤꯜꯂꯛꯄ ꯑꯃ ꯍꯦꯛꯇ ꯄꯥꯕꯅꯕꯨ ꯌꯥꯕꯤꯒꯗ꯭ꯔꯣ ꯄꯥꯕꯅꯕꯨ ꯌꯥꯅꯤ ꯍꯥꯏꯔꯗꯤ ꯉꯁꯤꯃꯛ ꯍꯦꯛꯇ ꯌꯨꯝꯁꯤꯗ ꯅꯃꯧꯗꯨ ꯄꯨꯁꯤꯟꯖꯔꯛꯀꯦ ꯏꯕꯣꯆꯧ ꯐꯩꯖꯥꯎꯗ ꯉꯛꯅ ꯌꯦꯡꯂꯒ ꯍꯩꯌꯥꯇꯣ ꯅꯪꯕꯨ ꯅꯨꯄꯤꯒ ꯀꯣꯏꯔꯕ꯭ꯔꯥꯅꯦ ꯍꯥ ꯅꯪꯅꯕꯨ ꯄꯥꯝꯃꯤ ꯅꯨꯡꯁꯤꯔ ꯍꯥꯏꯔꯗꯤꯅꯦ ꯏꯄꯥ ꯍꯟꯗꯛꯇꯤ ꯑꯊꯤꯡꯕ ꯑꯃꯠꯇ ꯄꯤꯔꯔꯣꯏ ꯃꯊꯟꯗ ꯄꯣꯛꯄ ꯅꯨꯄꯤ ꯑꯣꯏꯔꯁꯨꯅꯦ ꯀꯩꯁꯨ ꯀꯥꯏꯗ꯭ꯔꯦ ꯅꯪꯕꯨ ꯌꯥꯎꯡ 이lan게 하이라수 아이 이모기 마용다돔 락락게 까이데이 마탄다 뽁뽀노 삐노다 아두가 이 야옹 인비가다 법디 분치다 오이라로이 남마로이 아이 코이 따서 우보다 삐레 하이스니 이보사우도 하라운 하이마 야옹 일로이다 번노 삐오이라디 파레냐 아두니니 나빠이나 빠미시쇼 하 낭나 노 삐티만다 버두다 디부티라디 야레 하이리시니냐 바이자우 막곡도 홀라가 ꯑꯗꯨ ꯄꯥꯕꯅ ꯑꯃꯨꯛ ꯁꯤꯔꯛꯑꯗꯤ ꯄꯥꯝꯗꯦꯅ ꯀꯔꯤꯒꯤ ꯆꯩꯗꯣꯏꯅꯣꯅꯦ ꯏꯆꯥꯅ ꯄꯥꯝꯃꯗꯤꯅꯦ ꯉꯁꯤꯃꯛ ꯄꯨꯁꯜꯂꯨꯏꯕꯣ ꯅꯨꯄꯥ ꯊꯣꯛꯄ꯭ꯔꯥ ꯌꯦꯡꯒꯦ ꯍꯌꯦꯡ ꯄꯥꯎ ꯍꯟ ꯆꯠꯄꯗꯅꯦ ꯁꯦꯠꯅꯅꯕ ꯑꯌꯣꯝ ꯑꯟꯕ ꯂꯩꯒꯦꯅ ꯄꯥꯕ ꯑꯩꯅ ꯄꯨꯔꯛꯇꯧꯔꯤ ꯅꯨꯄꯤꯁꯤꯗꯤ ꯄꯥꯎ ꯍꯟꯕ ꯆꯠꯇ꯭ꯔꯁꯨ ꯌꯥꯕ ꯅꯨꯄꯤꯅꯦ ꯏꯕꯣꯆꯧꯉꯛꯅ ꯍꯩ ꯑꯍꯜ ꯂꯃꯟ ꯑꯃꯠꯇ ꯂꯩꯈꯤꯗ꯭ꯔꯕ꯭ꯔꯥꯅꯦ ꯍꯥ ꯑꯗꯨꯁꯨ ꯀꯩꯁꯨ ꯀꯥꯏꯗꯦꯗ ꯏꯆꯥ ꯁꯛꯅ ꯂꯩꯃꯤꯟꯅꯔ ꯂꯣꯏꯔꯦ ꯅꯄꯥ ꯑꯩ ꯂꯩꯔꯤꯁꯤꯗꯤ ꯐꯩꯖꯥꯎ ꯃꯊꯥ ꯁꯥꯅ ꯃꯀꯣꯛꯇꯣ ꯍꯦꯟꯅ ꯒ꯭ꯔꯣ ꯒ꯭ꯔꯣ ꯍꯣꯠꯂꯤ ꯑꯗꯨꯒ ꯄꯥꯕꯅ ꯋꯥꯈꯜꯅ ꯄꯪꯁꯥꯗ ꯁꯥꯒꯠꯂꯨꯏꯔꯤ ꯑꯗꯨꯝꯕ ꯅꯨꯄꯤ ꯑꯝꯇ ꯅꯠꯇꯦꯝꯅꯤ ꯑꯗꯨꯗꯤ ꯍꯥꯏꯔꯣꯗꯅ ꯐꯩꯖꯥꯎꯗꯣ ꯁꯤꯔꯁꯤ ꯆꯪ ꯍꯥꯏꯗꯗꯤ ꯍꯥꯏꯔꯒꯦ ꯈꯟꯅ ꯄꯥꯕ ꯃꯃꯥꯡꯒꯤ ꯇꯨꯅꯥꯅ ꯂꯧꯔꯝꯕ ꯃꯩꯅꯧꯗꯨꯅꯤ ꯏꯕꯣꯆꯧ ꯃꯃꯤꯠ ꯃꯅꯥ ꯂꯪꯊꯣꯛꯂꯒ ꯍꯥ ꯀꯔꯤ ꯃꯧꯗꯣ ꯑꯗꯨꯒꯤ ꯃꯊꯛꯇ ꯃꯊꯟꯇ 시자람에 하이키바 누피 마사도라냐 아이 까란강노 웨이드리바니 누피도 시키바 나유 카라탁셀라가나 아잉모는 니사사나가노 바이자운 바바 아이는 사이는 하이두니 바바나 야로이나 이보사우도 파기리기 사우르길 한딱디 아두가 바이자운 난기시 아이보 시트리바라 하 미기 시키나 키바 누피도부 낭나 발락리바 시부 누미당시다 아이시 알 오이레 낭온다 게임 떠오방 넘어로이 칸바이라 ꯐꯩꯖꯥꯎꯗꯣ ꯀꯞꯉꯥꯡ ꯉꯥꯡꯂꯛꯏ ꯑꯩꯅ ꯉꯁꯥꯏꯅ ꯍꯥꯏꯗꯨꯅꯤ ꯄꯥꯕꯅ ꯌꯥꯔꯣꯏꯅ ꯁꯤꯒ꯭ꯔꯦ ꯁꯤꯔꯣꯏꯔꯥ ꯅꯨꯡꯁꯤꯔꯗꯤ ꯅꯨꯡꯁꯤꯔꯦ ꯀꯨꯏꯔꯦ ꯃꯥꯗꯤ ꯑꯩꯈꯣꯏꯗ ꯂꯩꯔꯛꯏꯁꯦ ꯑꯩꯅ ꯄꯥꯕꯗ ꯍꯥꯏꯕ ꯉꯝꯗꯕꯩꯅꯤ ꯄꯥꯕ ꯅꯃꯧꯕꯨ ꯂꯧꯁꯟꯕꯤꯌꯣ ꯃꯥꯕꯨ ꯌꯨꯝꯁꯤꯗ ꯆꯪꯕꯒꯤ ꯌꯥꯕ ꯄꯤꯕꯤꯌꯣ ꯃꯤꯁꯨ ꯍꯦꯂꯣꯏ ꯅꯨꯄꯤ ꯀꯣꯏꯔꯒ ꯅꯨꯡꯉꯥꯏꯅꯈ꯭ꯔꯕꯅꯤ
ꯑꯩꯁꯨ ꯚꯨꯠ ꯂꯨꯈ꯭ꯔꯥꯕꯤꯁꯦ ꯂꯧꯔꯒꯅꯦ ꯏꯄꯥ ꯏꯆꯥꯒꯤ ꯄꯨꯟꯁꯤꯁꯦ ꯅꯨꯡꯉꯥꯏꯕ ꯌꯥꯕ꯭ꯔꯥ ꯌꯦꯡꯂꯒꯦ ꯁꯤ ꯍꯥꯏꯔꯒ ꯃꯈꯨꯠ ꯑꯅꯤ ꯂꯣꯟꯅꯔꯒ ꯃꯈꯣꯡ ꯁꯥꯡꯅ ꯇꯤꯡꯊꯣꯛꯂꯒ ꯐꯩꯖꯥꯎꯗꯣ ꯃꯄꯥꯒꯤ ꯃꯈꯣꯡꯗ ꯈꯣꯔꯝꯃꯛꯏ 이보소도 막공누나 파이자우도 강가우 꼭실 아두가 헤라 아이보 시tta바 샤이 마통마랑 강다바 아이 낭 얌토 나오글로 ngasiday nang yumsida layba yaroy 파이자우도 땀나 하글락리 아두가 바바 나사이 와시 amukta 타자비요 타자들어가나 hau직 아이 마부 거우게 시 하이라가 마이노부 거우이 Nasaiday maning tongdo tap naplaga wari pumbataraga layramba mainaungdo mapaldagi kumlakli Kay haibigadaba moitada ay imungdadi sangjara aroy mapansida sumlayjaragi ayaba yauda nanaw oibi aydi sangba ngamjaroydo kumlaklibado tabada ngasay kay sauna leplamba ibo saubado maya sinikawna tongdodi yenglaga laykay paijauna baba hausikti tajabiramlanine mina hairimmaktada phagi hekta halli baba 나무부 록신비요 마부 이몽도 쌍부게 야부 비비요 이보 사우도 막꼭 바이크리 막 와커 간팜 칸드리 다시는 오이리바 마타우시다 단자도다 마닝 통도 파카이도 마카이 감감 아묵 틸락리 이보 조마밋 라우툭라게 옌이 마파기 마타우도다 파이자우노 마이농 낭붕아이 코네 빠바나 쌍우 하이드리 빠바나 야바가네 아이 통시 항토라키 나쇼 삑나 노키 따오르가 많이 나오나 허이 이보 사우도 마틴도 아묵당 굴 롱미 요칠 아두가 마학 와앙앙다나 юм야이롬도 짝기 니학 라이버가 고슈라이 칸만남 와와 남락부두다 파이자우도 이행 토락바니 오레보 사우나 고슈라이 칸마이 타르가 부토락부두 파이자우나 부아바 가이노토 위시보 이보 사우 사우나 가이노토 우리 세상 우드로하 마통 마랑 강다바 따이방기 싼나론 까리노 강그라디야 아이나 혹직 담비와 따바니 시 하이랑아 마닝 통도 항도라기 마이나 우디 만남도다 막곡도 우르우르 락바데기 아이 쌀레타 파이자오 하이람라가 아도 막간나 센크리 파이자오 마빠 마사도 누밋도다 마기 까다 사우네 라이냐크리 마탕기 누밋기 아마마안간 세나라카 마tam도다 이보성 안나오갔도나 아마이바 티바 찻크리 마기 마룹싱다수 따나라바 마뚱다 마코이 굴다기 굴라니 셋라가 레이바 아마이바 카기 마기 마용 땅나 락람미 마짜기 마팜다 하우직 오이리바 마는 아랑 탱각히바 싱도 아마이바 카기 엠바다 아마지시 타다나 와리도 리바 로이락바다 마이바 카기 엠바나 온토이다 앙앙싱사 와카 야우데다 낭기 와리시나 딱바디야 마코리아니 ngasi ngarang tamari lainabo oiroidori mahanasu thawaidobu nungsiba mami tari nungmanini khak thengnabo oiradi adum tauroi oja isagi maphamdi yeliba singse amukta tanthokpiyo ai ojagi tawbimal kaukjaroi ai haibabu makha ngairabani ai wakhalna ai sibangam magi wakhalna ai sibangam loidori phare yengmasi 아두부 따라이니 세톡버디 야로이더리냐 아두가 아마나 타벅시 낭이 юм다 라이텐 과이람버수 나차니 빠네 야락도 만데 아두나 시디기 따우바 야바따우라시 호요자 아두나 파게다바 말리 망우나디 라이텐 과이람이 하이바시 하이도 어로이 오자나 아둔 파나바 신비로 호이 라이텐 과이람바다 산가다바 뽀짜이디 아이기다 로이나 라이레 타벅샤 나 시디게 숨 하우라시 고두디야 파그니 오자 아두먹니 아이나 밤자바슈 타벅시에 틴타닝가이 가기에만 라이틴 과이람바 야바 고람라바 마뚱 이보 서우도 온 실라가 시에샤 시기 따우마사 마리세이 인코수 택 마리두데 용신가다바니 시에나 용우고 마시나 띵무 라이무 타와이 붓브렛 아마따 쌍마 ngam다나바니 아두가 고이로 마체체이 라이롤 이라바니 아이나 피 앙오바시리 용실리세이 시나 나짜니 빠기 몽빡 마카다 탐가다바니 나짜기 무언 마빠다 타무고 마시나 나짜니 빠기 와컬도 파진가다바니 노삐두기에 타와이두기 와컬 칸만 남다나바 가웅나바수 시엠바니고 아이 가옥자로 여자 파레 아두가 낭나 남다나 나짜누 빠기 마광다 잔트라시 시실로 야드르가나 마기 모온다 로나 합질로 마시나 마사들 로이나리카이
ꯃꯥꯅ ꯊꯋꯥꯏ ꯅꯨꯄꯤꯗꯨꯕꯨ ꯃꯁꯛ ꯐꯥꯎ ꯎꯕ ꯉꯝꯂꯣꯏ ꯑꯗꯨꯅ ꯑꯩꯅ ꯍꯥꯏꯔꯤꯁꯤꯡꯁꯦ ꯑꯃꯠꯇ ꯀꯥꯎꯊꯣꯛꯄ ꯌꯥꯗꯦꯀꯣ ꯑꯃꯥꯏꯕꯗꯨꯒꯤ ꯃꯌꯨꯝꯗꯒꯤ ꯏꯕꯣꯆꯧꯕꯗꯨ ꯍꯜꯂꯛꯂꯤ ꯁꯣꯝꯗꯅ ꯐꯩꯖꯥꯎ ꯃꯄꯥ ꯂꯩꯔꯝꯗꯕꯗꯨꯗ ꯀꯔꯥꯏꯗ ꯆꯠꯈ꯭ꯔꯕꯅꯣꯅ ꯊꯤꯔꯝꯕꯅꯤ ꯐꯪꯃꯜꯂꯛꯇꯕꯗꯨꯗꯒꯤ ꯃꯍꯥꯛ ꯏꯃꯨꯡꯗ ꯃꯄꯥ ꯉꯥꯏꯕ ꯑꯣꯏꯅ ꯂꯩꯔꯤꯕꯅꯤ ꯏꯕꯣꯆꯧꯗꯣ ꯅꯨꯃꯤꯗꯥꯡ ꯋꯥꯏꯔꯝꯒꯤꯗꯨꯗ ꯍꯔꯥꯎ ꯍꯔꯥꯎ ꯍꯜꯂꯛꯂꯤ ꯐꯩꯖꯥꯎꯁꯨ ꯏꯃꯨꯡꯗꯒꯤ ꯊꯣꯛꯂꯛꯄꯗꯨ ꯎꯔꯤ ꯏꯕꯣꯆꯧꯅ ꯊꯣꯡꯒꯥꯜꯗꯒꯤ ꯆꯪꯂꯛꯂꯤꯕꯗꯨ ꯐꯩꯖꯥꯎꯅ ꯄꯥꯕ ꯀꯗꯥꯏꯗ ꯆꯠꯂꯨꯒꯦ ꯉꯁꯥꯏꯈꯩ ꯏꯕꯣꯆꯧꯅ ꯊꯕꯛ ꯆꯠꯂꯨꯔꯤꯕꯅꯤꯅ ꯑꯗꯨ ꯍꯥꯏꯔꯝꯕ ꯌꯥꯗ꯭ꯔꯣ ꯇꯨꯝꯕ ꯍꯧꯒꯠꯂꯛꯄꯗꯩꯅꯦ ꯑꯩꯅ ꯄꯥꯕ ꯊꯤꯔꯛꯏꯁꯦ ꯅꯪꯗꯤ ꯀꯩꯗꯧꯕꯩ ꯑꯩ ꯊꯤꯔꯛꯏꯕ ꯀꯩꯅꯣ ꯍꯥꯏꯁꯤꯕꯣ ꯌꯨꯝꯁꯤꯗ ꯂꯩꯔꯤꯁꯦ ꯄꯥꯕꯒ ꯑꯩꯒ ꯈꯛ ꯅꯠꯇ꯭ꯔꯣ ꯑꯗꯨꯒ ꯄꯥꯕꯅ ꯂꯩꯔꯝꯗ꯭ꯔꯗꯤ ꯊꯤꯕ ꯇꯥꯕ ꯅꯠꯇ꯭ꯔꯣ ꯕꯨꯠ ꯂꯣꯈ꯭ꯔꯥꯕꯤꯗꯨ ꯑꯣꯏꯅ ꯊꯤꯔꯨꯁꯨ ꯌꯥꯗ꯭ꯔꯣ ꯑꯩ ꯊꯤꯗꯧ ꯁꯔꯣ ꯑꯩꯕꯨꯗꯤ ꯃꯥꯅ ꯍꯦꯟꯅ ꯂꯨꯝꯅ ꯈꯟꯗꯥꯏꯅꯦꯅ ꯑꯁ ꯄꯥꯕ ꯐꯔꯛꯇ ꯉꯥꯡꯉꯤ ꯑꯁ ꯄꯥꯕꯁꯤꯃ ꯐꯔꯛꯇ ꯉꯥꯡꯉꯤ ꯑꯁꯦꯡꯕ ꯃꯩꯅꯧꯗꯣ ꯀꯔꯤꯃꯠꯇ ꯂꯥꯟꯖꯈꯤꯕ ꯅꯠꯇꯦ ꯂꯥꯜꯂꯤꯕꯗꯤ ꯃꯥꯒꯤ ꯅꯨꯄꯥ ꯂꯩꯀꯥꯏ ꯃꯤꯌꯥꯝꯗꯨꯅꯤ ꯃꯈꯣꯏꯅ ꯂꯥꯜꯂꯒ ꯃꯩꯅꯧꯅ ꯃꯄꯨꯟꯁꯤ ꯀꯠꯈꯤꯕꯅꯤ ꯍꯣꯏꯅꯦ ꯃꯥꯅ ꯐꯅ ꯆꯨꯝꯁꯅꯨꯅꯦ ꯃꯥ ꯃꯧꯁꯨ ꯑꯣꯏꯔꯝꯁꯅꯨꯅꯦ ꯏꯄꯥ ꯌꯥꯔꯒꯦꯅꯦ ꯃꯥꯅ ꯑꯍꯤꯡꯕ ꯃꯤ ꯑꯃ ꯑꯣꯏꯔꯗꯤ ꯑꯗꯨꯗꯤ ꯅꯠꯇꯦ ꯑꯁꯤꯕ ꯊꯋꯥꯏꯗꯨꯒ ꯅꯪꯒ ꯃꯔꯤ ꯂꯩꯅꯔꯦ ꯍꯥꯏꯔꯗꯤ ꯑꯍꯜ ꯑꯣꯏꯔꯕ ꯅꯄꯥ ꯑꯩꯗꯤ ꯅꯨꯡꯉꯥꯏꯗꯣꯏꯁꯦ ꯀꯔꯤꯗꯅꯣ ꯍꯥ ꯐꯩꯖꯥꯎꯗꯣ ꯃꯃꯥꯏ ꯅꯣꯟꯊꯩ ꯃꯄꯥꯒꯤ ꯋꯥꯗꯨꯗ ꯅꯃꯥꯗꯨ ꯂꯩꯔꯝꯂꯗꯤꯅꯦ ꯉꯁꯤ ꯅꯪ ꯑꯁꯨꯝꯅ ꯇꯧꯔꯝꯂꯣꯏ ꯅꯠꯇ꯭ꯔꯥ ꯅꯃꯥꯗꯨꯅ ꯏꯕꯨꯡꯉꯣ ꯇꯧꯅꯨ ꯍꯥꯏꯔꯗꯤ ꯅꯪ ꯀꯩꯁꯨ ꯇꯧꯔꯝꯂꯣꯏꯕ ꯑꯗꯨꯕꯨ ꯅꯄꯥ ꯑꯩꯗꯤ ꯅꯪꯅ ꯀꯩꯁꯨ ꯀꯤꯗꯦ ꯎꯁꯤꯠꯇꯦ ꯍꯥꯏꯕ ꯏꯄꯥ ꯈꯪꯉꯤ ꯐꯩꯖꯥꯎ ꯃꯃꯥꯕꯨ ꯄꯜꯂꯛꯄꯗꯨꯗ ꯃꯊ꯭ꯋꯥꯏꯁꯨ ꯅꯨꯡꯉꯥꯏꯖꯗꯦ ꯑꯗꯨꯅ ꯇꯞꯅ ꯄꯥꯕ ꯀꯔꯤꯅꯣ ꯇꯥꯛꯄꯤꯔꯤꯕꯗꯨꯕꯣ ꯑꯩꯅ ꯄꯥꯕꯕꯨ ꯀꯩꯗꯧꯕꯩ ꯅꯨꯡꯁꯤꯔꯣꯏꯗꯣꯏꯅꯣ ꯑꯗꯨꯗꯤ ꯅꯤꯄꯥ ꯑꯩꯅ ꯌꯥꯔꯣꯏꯗꯕ ꯊꯕꯛ ꯀꯔꯤꯒꯤ ꯇꯧꯔꯝꯂꯤ ꯐꯔꯦ ꯉꯁꯤꯗꯒꯤ ꯅꯪꯒꯤ ꯑꯄꯥꯝꯕꯗ ꯑꯃꯨꯛ ꯍꯟꯅ ꯌꯦꯠꯂꯔꯣꯏ ꯅꯪꯕꯨꯁꯨ ꯀꯧꯔꯔꯣꯏ ꯁꯤ ꯍꯥꯏꯔꯝꯂꯒ ꯏꯕꯣꯆꯧꯗꯣ ꯋꯥꯈꯜ ꯅꯨꯡꯉꯥꯏꯇꯅ ꯏꯃꯨꯡ ꯆꯪꯈꯤ ꯐꯩꯖꯥꯎ ꯋꯥꯈꯜꯅ ꯐꯨꯝꯕꯪꯅꯔꯤ ꯇꯁꯦꯡꯅ ꯃꯍꯥꯛ ꯃꯩꯅꯧꯒꯤ ꯋꯥꯔꯤ ꯇꯥꯔꯨꯕꯗꯒꯤ ꯃꯩꯅꯧꯒꯤ ꯊꯋꯥꯏꯕꯨꯁꯨ ꯃꯍꯥꯛꯅ ꯅꯨꯡꯁꯤꯖꯈꯤꯕꯅꯤ ꯑꯗꯨꯒ ꯑꯃꯔꯣꯝꯗ ꯑꯍꯜ ꯑꯣꯏꯔꯕ ꯃꯄꯥꯅ ꯅꯤꯡꯕ ꯀꯥꯏꯅ ꯆꯪꯈꯤꯕꯗꯨ ꯎꯕꯗ ꯃꯥ ꯀꯔꯤ ꯇꯧꯒꯗꯕꯅꯣ ꯈꯪꯗ꯭ꯔꯤ ꯐꯩꯖꯥꯎ ꯃꯊꯥ ꯁꯥꯃꯟꯗꯅ ꯄꯨꯈ꯭ꯔꯤ ꯃꯄꯥꯜꯗꯨꯗ ꯇꯨꯃꯤꯟꯅ ꯐꯝꯗꯨꯅ ꯂꯩꯈ꯭ꯔꯤ ꯏꯕꯣꯆꯧ ꯃꯆꯥꯕꯨ ꯌꯦꯡꯂꯛꯄꯗ ꯃꯆꯥꯅ ꯐꯝꯂꯤꯕꯗꯨ ꯎꯔꯨꯕꯗꯒꯤ ꯃꯇꯥꯡ ꯆꯥꯔꯦ ꯈꯟꯅ ꯐꯩꯖꯥꯎꯒꯤ ꯀꯥꯗ ꯆꯪꯈ꯭ꯔꯤ ꯑꯗꯨꯒ ꯑꯃꯥꯏꯕ ꯈꯥꯒꯦꯝꯕꯅ ꯃꯣꯝꯄꯥꯛ ꯃꯈꯥꯗ ꯊꯝꯃꯨ ꯍꯥꯏꯕꯗ ꯂꯣꯟꯅ ꯊꯝꯖꯤꯜꯂꯝꯃꯤ ꯑꯗꯨꯒ ꯃꯥꯒꯤ ꯐꯃꯨꯡꯗ ꯀꯥꯈꯠꯂꯒ ꯍꯤꯞꯂꯒ ꯂꯩꯈ꯭ꯔꯤ ꯐꯩꯖꯥꯎ ꯋꯥꯈꯜ ꯈꯟꯕ ꯌꯥꯕ ꯈꯜꯂꯨꯔꯒ ꯑꯔꯣꯏꯕ ꯑꯣꯏꯅ ꯃꯍꯥꯛ ꯐꯤꯔꯦꯞ ꯑꯃꯗꯤ ꯂꯦꯞꯆꯔꯦ ꯃꯌꯥꯝꯕ ꯑꯃꯗꯤ ꯃꯇꯩꯃꯅ ꯐꯪꯏ ꯍꯟꯅ ꯌꯦꯡꯕꯤꯗ꯭ꯔꯕ ꯁꯣꯜꯂꯕ ꯃꯄꯥꯅ ꯉꯁꯤ ꯃꯥꯏꯊꯣꯡ ꯃꯛꯁꯤꯟꯅ ꯃꯥꯕꯨ ꯍꯟꯅ ꯀꯧꯔꯛꯂꯔꯣꯏ ꯍꯥꯏꯔꯝꯕꯗꯨ ꯃꯥ ꯑꯗꯨꯛꯀꯤ ꯃꯇꯤꯛ ꯊꯃꯣꯏ ꯁꯣꯛꯈ꯭ꯔꯤ ꯐꯩꯖꯥꯎ ꯋꯥꯈꯜꯗ ꯑꯩꯅ ꯅꯪꯕꯨ ꯑꯁꯨꯛꯀꯤ ꯃꯇꯤꯛ ꯅꯨꯡꯁꯤ ꯃꯩꯅꯧ ꯑꯗꯨꯕꯨ ꯑꯩ ꯄꯥꯡꯒꯜ ꯊꯣꯛꯇ꯭ꯔꯤ ꯅꯪꯅ ꯇꯥꯏꯕꯪ ꯃꯤꯑꯣꯏꯕ ꯑꯃ ꯑꯣꯏꯔꯝꯂꯕ ꯑꯩꯈꯣꯏꯅꯤ ꯄꯥꯕꯒꯤ ꯃꯈꯣꯡꯗ ꯇꯨꯗꯨꯅ ꯍꯩꯖꯔꯝꯒꯗꯕꯅꯤ ꯑꯗꯨꯕꯨ ꯅꯪꯗꯤ ꯑꯩꯒ ꯊꯦꯡꯅꯗ꯭ꯔꯤꯉꯩ ꯇꯥꯏꯕꯪ ꯍꯛꯆꯥꯡ ꯊꯥꯗꯣꯛꯂꯝꯂꯤ ꯅꯪ ꯑꯩꯕꯨ ꯋꯥꯔꯧꯅꯨꯀꯣ ꯑꯩ ꯄꯥꯕꯒꯤ ꯃꯥꯌꯣꯛꯇ ꯂꯦꯞꯄ ꯉꯝꯂꯣꯏꯗꯧꯔꯤ ꯑꯩꯅ ꯑꯃꯨꯛ ꯄꯥꯕꯕꯨ ꯊꯥꯗꯣꯛꯂꯝꯂꯗꯤ ꯏꯄꯥꯕꯨ ꯑꯩꯅ ꯍꯤꯡꯅ ꯃꯩꯅꯨꯡꯗ ꯏꯟꯁꯤꯟꯕꯒꯨꯝ ꯊꯣꯛꯂꯅꯤ ꯈꯟꯕ ꯌꯥꯕ ꯈꯜꯂꯝꯂꯒ ꯐꯩꯖꯥꯎꯗꯨ ꯏꯃꯨꯡ ꯆꯪꯈ꯭ꯔꯤ ꯃꯍꯥꯛ ꯆꯥꯛꯁꯪꯗ ꯆꯥꯛ ꯏꯁꯤꯡ ꯊꯣꯡꯗꯣꯛꯂꯤ ꯑꯗꯨꯒ ꯏꯕꯣꯆꯧꯒꯤ ꯃꯅꯥꯛꯇ ꯆꯪꯂꯛꯂꯤ ꯄꯥꯕ ꯍꯧꯒꯠꯄꯤꯔꯣ ꯆꯥꯛ ꯆꯥꯔꯁꯤ ꯑꯩ ꯆꯥꯅꯤꯡꯗꯦ ꯅꯪ ꯆꯥꯔꯨꯔꯣ ꯄꯥꯕ ꯑꯩ ꯉꯁꯤ ꯅꯣꯡꯉꯥꯟꯕꯗꯒꯤ ꯀꯩꯝꯇ ꯆꯥꯔꯛꯇ꯭ꯔꯤ ꯄꯥꯕꯁꯨ ꯆꯥꯔꯝꯈꯤꯔꯣꯏ ꯍꯥꯏꯕ ꯑꯩ ꯈꯪꯏ ꯂꯥꯛꯑꯣ ꯆꯥꯛꯁꯨ ꯑꯩꯅ ꯊꯣꯡꯂꯕꯅꯤ ꯍꯔꯥꯎ ꯍꯔꯥꯎ ꯆꯥꯃꯤꯟꯅꯔꯁꯤ ꯆꯠꯂꯣ ꯏꯄꯥ ꯆꯥꯔꯔꯣꯏ ꯄꯨꯛꯁꯤ ꯏꯊꯟ ꯊꯜꯂꯤ ꯐꯩꯖꯥꯎꯗꯣ ꯇꯁꯦꯡꯅ ꯏꯕꯣꯆꯧꯒꯤ ꯃꯇꯧꯗꯨꯗ ꯅꯨꯡꯉꯥꯏꯇꯕꯅ ꯃꯍꯥꯛ ꯃꯄꯦꯔꯥ ꯐꯥꯎ ꯁꯦꯜꯂꯛꯂꯤ ꯅꯨꯄꯥ ꯑꯣꯏꯔꯕꯁꯨ ꯐꯩꯖꯥꯎꯅ ꯑꯩ ꯉꯁꯤꯗꯒꯤ ꯄꯥꯕꯅ ꯌꯥꯗꯕ ꯊꯕꯛ ꯑꯃꯠꯇ ꯇꯧꯖꯔꯔꯣꯏ ꯄꯥꯕ ꯅꯆꯥꯕꯨ ꯑꯃꯨꯛꯇꯗꯤ ꯉꯥꯛꯄꯤꯌꯣ ꯁꯤ ꯍꯥꯏꯔ ꯃꯄꯥꯒꯤ ꯃꯈꯣꯡꯗꯨꯗ ꯃꯈꯨꯠ ꯑꯅꯤꯅ ꯀꯣꯜꯂꯒ ꯃꯀꯣꯛꯇꯨꯗ ꯃꯄꯥꯒꯤ ꯃꯈꯣꯡꯗꯨꯅ ꯊꯦꯡꯍꯜꯂꯤ ꯃꯆꯥꯒꯤ ꯑꯗꯨꯒꯨꯝꯂꯕ ꯃꯇꯧꯗꯨꯗ ꯏꯕꯣꯆꯧ ꯊꯃꯣꯏ ꯀꯟꯁꯤꯟꯗꯨꯅ ꯂꯩꯕ ꯉꯝꯁꯤꯜꯂꯛꯇ꯭ꯔꯗꯨꯅ ꯃꯥꯁꯨ ꯍꯧꯒꯠꯂꯛꯂꯤ ꯑꯗꯨꯒ ꯌꯥꯔꯦ ꯑꯉꯧꯕꯁꯤꯗꯤ ꯅꯤꯄꯥꯅꯕꯨ ꯀꯞꯅꯕ꯭ꯔꯥ ꯏꯄꯥꯅ ꯑꯗꯨꯝ ꯅꯪꯕꯨ ꯁꯣꯏꯗꯅꯕ ꯁꯤꯟꯕꯅꯤꯅꯦ ꯅꯈꯣꯏꯁꯨ ꯅꯃꯤꯠꯇ ꯅꯆꯥ ꯎꯔꯛꯂꯕ ꯃꯇꯝꯗꯅꯦ ꯈꯪꯒꯅꯤ ꯃꯃꯥ ꯃꯄꯥ ꯑꯣꯏꯕꯁꯤꯡꯅ ꯃꯆꯥꯕꯨ ꯀꯌꯥꯝ ꯅꯨꯡꯁꯤ ꯍꯥꯏꯕ ꯄꯥꯕ ꯑꯩ ꯌꯥꯝ ꯂꯥꯟꯈ꯭ꯔꯦ ꯏꯁꯥꯅ ꯋꯥꯈꯜ ꯇꯥꯔꯛꯄ ꯏꯄꯥ ꯄꯦꯜꯂꯦ ꯍꯧꯈ꯭ꯔꯦ ꯍꯧꯖꯤꯛꯇꯤ ꯇꯧꯍꯩꯗꯕ ꯊꯕꯛ ꯑꯃꯠꯇ ꯇꯧꯔꯅꯨꯀꯣ ꯄꯥꯕ
Ay amuk hana tawsararoi. Pare lao. Ipaga sak saminarurasi. Mapa masado sakto saminari. Aduga ibo sa umadi. Ngarang ahing tumlagtabaga. Wakaldo kangyang yang krabanina. Pamong yawbaga puopta na tumkri. Paisaw umadi kamdauri. Tengzelaga matamduda. Nga sairigi pamahangduda tumin na pamlaga layrambani. Mag aroiboy na muktangdi. Maynawga wari sanagi kanna fug hawgalai. Aduga yumgi thongdo tap na hanglaga thoglagli. Paisaw sumang mayayduda liplaga. Kaurakli tablap na. Maynaw. Anirak ahumlag kauraba matong uri. Makoy thonggaldagi kara lapthoklaga. Tumin na mabu yeng liplido. Paisaw prap sentorai. Maynaw masu paisaw buhan na yengamda. Makoy anina ahanba tengna kiba. Kung nang makongdo tam na tap na satkri. Paisaw sukari suhayda. Maynaw gi matong ilni. Kung nang makongdo yawbaga maynaw salambado sap lepto na. Paisaw da yenglagli. Paisaw masu nungay tana. Maynaw da aroiboy na yengli. Paisaw na. Maynaw. Ay nga sidi wa. Ay loy na tare ta paisaw. Nanggi pahaba na nangangasay sana kibawari tsingdo. Paisaw amay duluktaki. Maynaw na. Pahaba na hayribado asyeng mangaktani. Ay ginakta hayeng kailakpirano. Paisaw su konjel su nikli. Ay nang budi nungsiki Ngasi su nang bu nungsibada ahong balayti. Adubu pabagi kalubada ay kong si tangtok pangamdri. Oy bayaroy da balambi yamada. Ay na kong tangsilamli. Tadagi naralayti. Ay gi awabada. Warido kanagumba amagi mafamda. Amok tangdi kangalamge kanna. Ay na puksel sing mamitirakpada. Tadaga tiyag na zakibani. Hausikti ay gi asing makanana sukang bidrabasyo. Ngasi di tada na kangawri. Sidagi hena apin ba ay gi ifamda layraro. Paisaw na. Nang nataybang miyoy ba oyram labadi. Ay koy ini haraw-haraw layrang bani ko. Nang wakal tinmaling maynaw. Maynaw masu hik kapto na. Ay gi laybak tatam ng bani tada. Hausikti ay na tadagi yumda tiyanggi hayrabasyung amlaron. Aduga tadaga ay gatiyang na ba nga sina aroy ba oyrasi. Sidagi di tadaso ay bukaw biraan. Ay su tada bo amok hana tirat laron. Paisaw masu nungay tana. Nang ay bumayram ko ay gitaway na haksang dagi. Seto narapumikupto. Matamduda ay koyanigi pantong oisiko. Paisaw masu nupaan at tabago mapikambayada kaplit. Maynaw mari paisaw gi masakto adum urabadi wabay helaga ni kanna. Paisaw da karisu hayramda aroy bo oy na nung sinamuktang yengamlaga mafamdudagi mangkri. Paisaw mamitagi mapito taytok laga yenglakpada maynaw layramda batu da masu kangli. Maynaw na maabot hadok tu na satkri hayba. Paisaw masu ningamda mayum may kay panglagli. Matangi numita ibosaw na jantrado paisaw gi makwang da season bikri. Atam ikan Canada, paisaw bu. Ibosaw gi marukki machano piya magaluhong bikri. Maynaw masu, paisaw na fanak kaurabasu, amuk hana paisaw gi mangdal leblak kiri. Matam gi ahong banang asiri, paisaw magi nupi anganga haraw-haraw pun silen kri. Paisaw gi mayamba asu, nupi angang purakto na, yumduda haraw-haraw layminaki. Ibosaw masu singi kumayeng hau kiba pumba kautok na haraw nungay na punsilen ki. Mata nga sida butlu krabi hayriba wari si mapung panaloy sinjari. Wari si tabi raba matong damayang gimot kamenda fungdok piramo. Aroy boy na bikas NBS na mayambo kurum jari.